ꯊꯣꯏꯕꯤ ꯀꯩꯁꯥꯝꯅ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ꯫ ꯋꯥꯔꯤ ꯃꯃꯤꯡꯅ ꯁꯨꯟꯗ꯭ꯔꯕꯥꯟꯒꯤ ꯂꯩꯀꯣꯜꯗ ꯑꯀꯤꯕ ꯈꯣꯟꯖꯦꯜ꯫ ꯋꯥꯔꯤ ꯑꯁꯤ ꯑꯁꯦꯡꯕ ꯊꯣꯛꯈꯤꯕ ꯊꯧꯗꯣꯛꯇ ꯌꯨꯝꯐꯝ ꯑꯣꯏꯔꯒ ꯑꯏꯕꯅ ꯈꯔ ꯁꯦꯝꯗꯣꯛ ꯁꯥꯗꯣꯛꯂꯒ ꯅꯥꯀꯣꯡꯒꯤ ꯀꯨꯝꯍꯩ ꯑꯣꯏꯅ ꯏꯊꯣꯛꯆꯕꯅꯤ꯫ ꯋꯥꯔꯤ ꯑꯁꯤꯗ ꯁꯤꯖꯤꯟꯅꯖꯔꯤꯕ ꯋꯥꯍꯩ ꯋꯥꯇꯥ, ꯐꯥꯒꯤ ꯑꯃꯗꯤ ꯏꯔꯝꯗꯝ ꯑꯁꯤꯒꯤ ꯂꯝꯕꯤ ꯊꯣꯡ, ꯈꯨꯜ ꯂꯩꯀꯥꯏꯁꯤꯡ ꯑꯁꯤ ꯑꯁꯦꯡꯕ ꯋꯥꯔꯤꯗꯨꯗ ꯄꯜꯂꯤꯕ ꯂꯝ ꯑꯗꯨꯕꯨ ꯂꯣꯠꯁꯤꯟꯖꯔꯒ ꯃꯅꯤꯄꯨꯔꯤ ꯁ꯭ꯇꯣꯔꯤ ꯆꯦꯅꯦꯜꯒꯤ ꯏꯀꯥꯏ ꯈꯨꯝꯅꯖꯔꯤꯕ ꯐꯦꯟꯁꯤꯡꯒꯤ ꯅꯥꯀꯣꯡꯒꯤ ꯀꯨꯝꯍꯩ ꯑꯣꯏꯅꯅꯕ ꯑꯏꯕꯅ ꯍꯥꯞꯆꯤꯟꯖꯕꯅꯤ꯫ ꯁꯤꯖꯤꯟꯅꯖꯔꯤꯕ ꯂꯝ ꯂꯩꯀꯥꯏ, ꯂꯝꯕꯤ ꯊꯣꯡꯁꯤꯡ ꯑꯁꯤꯒꯤ ꯃꯥꯌꯣꯛꯇ ꯇꯥꯕꯤꯔꯤꯕꯁꯤꯡꯅ ꯄꯥꯝꯗꯕ ꯀꯣꯃꯦꯟ ꯇꯧꯕꯤꯔꯛꯂꯣꯏ ꯍꯥꯏꯕꯒꯤ ꯊꯥꯖꯕ ꯑꯁꯤꯁꯨ ꯊꯝꯖꯔꯤ꯫ ꯄꯨꯝꯅꯃꯛꯄꯨ ꯏꯀꯥꯏ ꯈꯨꯝꯅꯕ ꯎꯠꯆꯔꯤ꯫ ꯈꯨꯗꯤꯡꯃꯛ ꯃꯤꯌꯥꯝꯒꯤ ꯊꯧꯒꯜꯅꯤ ꯈꯟꯗꯣꯛꯄꯤꯌꯨ꯫ ꯑꯏꯕꯁꯤꯡꯕꯨ ꯄꯨꯛꯅꯤꯡ ꯊꯧꯒꯠꯄꯤꯌꯨ꯫ ꯋꯥꯔꯤ ꯑꯁꯤꯕꯨ ꯅꯨꯡꯉꯥꯏꯅ ꯇꯥꯕꯤꯌꯨ꯫ ꯉꯁꯤꯗꯒꯤ ꯆꯍꯤ ꯀꯌꯥꯒꯤ ꯃꯃꯥꯡꯗꯒꯤ ꯁꯨꯟꯗ꯭ꯔꯕꯥꯟ ꯍꯥꯏꯔꯤꯕ ꯐꯖꯔꯕ ꯂꯩꯀꯣꯜ ꯑꯁꯤꯗ ꯂꯝ ꯀꯣꯏꯕ ꯂꯥꯛꯄ ꯃꯤꯑꯣꯏ ꯑꯌꯥꯝꯕ ꯂꯩꯀꯣꯜ ꯑꯗꯨꯒꯤ ꯑꯋꯥꯡ ꯊꯪꯕꯗ ꯂꯩꯔꯤꯕ ꯆꯤꯡ ꯑꯗꯨꯒꯤ ꯃꯈꯣꯡꯗ ꯁꯥꯔꯤꯕ ꯏꯅ ꯀꯨꯞꯄ ꯑꯃꯟꯕ ꯌꯨꯝ ꯑꯗꯨꯒꯤ ꯃꯅꯨꯡꯗꯒꯤ ꯅꯨꯄꯤ ꯑꯃꯅ ꯑꯉꯥꯡ ꯑꯃ ꯄꯣꯔꯒ ꯂꯩꯕꯥꯛ ꯇꯧꯕꯒꯤ ꯃꯈꯣꯜ ꯇꯣꯏꯅ ꯇꯥꯏ ꯍꯥꯏꯗꯨꯅ ꯂꯩꯀꯣꯜ ꯑꯗꯨꯗ ꯂꯝ ꯀꯣꯏꯕ ꯂꯥꯛꯄ ꯃꯤꯒꯤ ꯆꯥꯡ ꯌꯥꯝꯅ ꯍꯟꯊꯈꯤ ꯍꯥꯏꯅꯩ꯫ ꯑꯩꯒꯤ ꯃꯔꯨꯞ, ꯐꯤꯜꯝ ꯗꯤꯔꯦꯛꯇꯔ ꯔꯣꯖꯤꯠꯅ ꯑꯩꯉꯣꯟꯗ ꯑꯦꯜꯕꯝ ꯑꯃꯒꯤ ꯁꯨꯇꯤꯡ ꯆꯠꯄꯗ ꯁꯨꯟꯗ꯭ꯔꯕꯥꯟꯒꯤ ꯂꯩꯀꯣꯜꯒꯤ ꯆꯪꯐꯝ ꯈꯨꯜ ꯑꯗꯨ ꯌꯧꯔꯛꯄꯗ ꯋꯥꯔꯤ ꯂꯤ꯫ ꯔꯣꯖꯤꯠꯅ ꯑꯩꯉꯣꯟꯗ, "ꯑꯊꯧꯕ, ꯅꯪꯕꯨ ꯃꯐꯝꯁꯤꯗ ꯆꯪꯕꯨ ꯆꯪꯅꯤꯡꯕ꯭ꯔꯣ? ꯋꯥꯔꯤꯁꯤ ꯂꯣꯏꯅ ꯂꯤꯊꯣꯛꯑꯗꯤ ꯅꯪ ꯍꯣꯔꯦꯟ ꯆꯪꯁꯤ, ꯑꯦꯜꯕꯝ ꯅꯝꯁꯤ ꯍꯥꯏꯕꯒꯁꯦ ꯁꯨꯛꯌꯥ ꯌꯥꯔꯣꯏꯕꯣ꯫" ꯑꯩꯅ ꯔꯣꯖꯤꯠꯇ, "ꯚꯥꯏ, ꯅꯪꯒꯤ ꯈꯨꯍꯥꯏꯗꯨꯅ ꯍꯦꯟꯅ ꯀꯤꯈ꯭ꯔꯦ꯫ ꯀꯣꯛꯀꯁꯦ ꯁꯝ ꯂꯣꯏ ꯌꯨꯡꯉꯦ꯫ ꯑꯁ, ꯇꯨ ꯆꯨꯡꯉꯤꯁꯤ ꯌꯦꯡꯉꯨꯅꯦ꯫" "ꯑꯁ, ꯑꯁ, ꯅꯪ ꯍꯣꯔꯦꯟ ꯐꯤꯜꯝ ꯁꯨꯇꯤꯡ ꯇꯧꯔꯤꯉꯩꯗꯒ ꯀꯤꯖꯔꯦ ꯀꯥꯏꯅ ꯑꯃꯨꯛ ꯆꯦꯟꯈꯤꯅꯤꯀꯣ꯫" "ꯑꯗꯨꯗꯤ ꯇꯧꯔꯣꯏꯗ, ꯑꯩꯗꯤ ꯑꯀꯤꯕ ꯀꯔꯤꯅꯣ ꯈꯪꯗꯦ, ꯀꯤꯌꯨꯁꯨ ꯌꯥꯗꯦ꯫ ꯅꯪꯒꯤ ꯋꯥꯔꯤꯗꯣ ꯏꯟꯇꯔꯦꯁ ꯂꯩꯕꯒꯤ ꯇꯨ ꯆꯨꯡꯕꯅꯤ꯫ ꯑꯗꯣ ꯁꯤ ꯂꯝꯕꯤꯁꯦ ꯌꯥꯏꯔꯤꯄꯣꯛ ꯇꯥꯕ ꯂꯝꯕꯤꯗꯨ ꯅꯠꯇ꯭ꯔꯣ? ꯀꯤꯍꯣꯝꯒ ꯌꯥꯝ ꯊꯥꯕꯗꯣ?" "ꯍꯣꯏ, ꯃꯥꯅꯦ ꯚꯥꯏ, ꯉꯥꯔꯤꯌꯥꯟ ꯂꯝꯕꯤꯅꯤ꯫ ꯑꯗꯣ ꯉꯥꯔꯤꯌꯥꯟꯒꯤ ꯆꯤꯡꯗꯨꯝ ꯑꯀꯣꯛꯄ ꯑꯃ ꯂꯩꯕꯅꯦ꯫ ꯇꯨ, ꯑꯥꯗ ꯎꯔꯦ꯫ ꯀꯥꯔ ꯑꯅꯤ ꯑꯍꯨꯝꯃꯨꯛꯁꯨ ꯆꯤꯡꯗꯣꯟꯗ ꯄꯤꯛꯅꯤꯛ ꯇꯧꯕꯒꯤ ꯈꯥꯝꯃꯒ ꯂꯩꯔꯦ꯫ ꯑꯁꯤꯅ ꯉꯁꯤꯒꯤ ꯑꯅꯤꯁꯨꯕ ꯁꯨꯇꯤꯡ ꯂꯣꯀꯦꯁꯟ ꯑꯣꯏꯔꯁꯤ꯫ ꯑꯍꯥꯟꯕꯗ ꯉꯥꯔꯤꯌꯥꯟꯒꯤ ꯂꯝꯕꯤ ꯃꯇꯥꯏꯗ ꯈ꯭ꯔꯤꯁꯇꯤꯌꯥꯟ ꯁ꯭ꯀꯨꯜ ꯑꯃ ꯂꯩꯕꯅꯤ꯫ ꯎꯆꯥꯟ ꯌꯥꯝꯅ ꯍꯧꯕ, ꯌꯥꯝꯅ ꯐꯖꯕ꯫ ꯑꯗꯨꯗ ꯍꯥꯟꯅ ꯁꯨꯇꯤꯡ ꯇꯧꯔꯨꯈꯤꯁꯤ꯫ ꯑꯗꯨꯒ ꯍꯜꯂꯛꯑꯒ ꯀꯣꯟꯅ ꯑꯔꯣꯏꯕꯗ, ꯂꯥꯁꯇ ꯌꯨꯝꯗ ꯍꯟꯈꯤꯕꯗ ꯁꯨꯟꯗ꯭ꯔꯕꯥꯟꯒꯤ ꯂꯩꯀꯣꯜꯗ ꯆꯪꯉꯁꯤ꯫" ꯑꯩꯗꯤ ꯔꯣꯖꯤꯠꯇ ꯃꯤꯠ ꯂꯪꯊꯣꯛꯂꯒ ꯌꯦꯡꯉꯤ꯫ "ꯏ, ꯉꯜꯂꯤꯉꯩ ꯃꯇꯝꯗꯅ ꯃꯤ ꯃꯌꯥꯝ ꯂꯩꯕ ꯃꯐꯝꯗꯨꯗ ꯁꯨꯇꯤꯡ ꯇꯧꯗꯣꯏꯕ, ꯑꯗꯨꯒ ꯃꯝꯁꯤꯜꯂꯛꯂꯀꯥꯟꯗꯅ ꯚꯨꯠ ꯊꯣꯛꯐꯝꯗꯨ ꯆꯪꯗꯣꯏꯕ꯫ ꯂꯣꯏꯔꯦꯍꯦ ꯅꯪꯁꯨ꯫ ꯁꯨꯇꯤꯡꯅꯦꯅ ꯃꯤꯁꯨ ꯌꯥꯝ ꯂꯥꯛꯇ꯭ꯔꯤꯁꯤꯗꯤ꯫" ꯔꯣꯖꯤꯠꯇꯨ ꯒꯥꯔꯤ ꯊꯧꯅ ꯊꯧꯅ ꯅꯣꯛꯂꯒ ꯍꯥꯏꯔꯛꯏ, "ꯚꯥꯏ, ꯑꯩꯈꯣꯏꯅ ꯍꯧꯖꯤꯛ ꯆꯠꯇꯣꯏꯁꯤꯁꯨ ꯊꯥꯏꯅ ꯃꯤ ꯍꯥꯠꯈꯤꯕ ꯃꯐꯝꯗꯅꯤ ꯁꯨꯇꯤꯡ ꯇꯧꯗꯣꯏꯁꯦ꯫" "ꯀꯩꯅꯣ ꯍꯥꯏꯁꯤꯕꯣ? ꯁꯨꯇꯤꯡꯒ ꯇꯣꯛꯑꯣ ꯌꯥꯔꯦ, ꯇꯣꯛꯑꯣꯀꯣ꯫ ꯃꯤ ꯌꯥꯝꯃꯀꯥꯟꯗ ꯐꯖꯅ ꯇꯧꯔꯁꯤ꯫ ꯚꯨꯠ ꯊꯣꯛꯐꯝꯗ ꯉꯥꯛꯇ ꯁꯨꯇꯤꯡ ꯇꯧꯕ ꯄꯨꯁꯤꯜꯂꯤ꯫ ꯀꯩꯒꯤꯅꯣ ꯍꯥꯏꯁꯦ? ꯒꯥꯔꯤ ꯃꯃꯥꯏ ꯂꯩꯌꯣ ꯚꯥꯏ, ꯍꯦꯔꯣ ꯀꯨꯝꯕꯒ ꯇꯣꯛꯀꯦ꯫" "ꯀꯩꯁꯨ ꯇꯧꯔꯣꯏꯍꯦ, ꯈ꯭ꯔꯤꯁꯇꯤꯌꯥꯟ ꯁ꯭ꯀꯨꯜꯅꯤ꯫ ꯊꯥꯏꯅ ꯃꯃꯥꯡꯉꯩ ꯏꯔꯥꯡ ꯀꯜꯂꯤꯉꯩ ꯅꯣꯡꯃꯩ ꯄꯥꯏꯕ ꯃꯤꯑꯣꯏ ꯈꯔꯅ ꯈ꯭ꯔꯤꯁꯇꯤꯌꯥꯟꯒꯤ ꯑꯣꯖꯥ ꯑꯍꯨꯝ ꯍꯥꯠꯈꯤꯕ ꯃꯐꯝꯅꯤ꯫" ꯔꯣꯖꯤꯠꯇꯨ ꯑꯩ ꯀꯤꯗꯅꯕ ꯍꯧꯖꯤꯛ ꯁꯨꯇꯤꯡ ꯇꯧꯒꯗꯕ ꯑꯦꯜꯕꯝ ꯑꯗꯨꯒꯤ ꯏꯁꯩꯗꯨ ꯉꯪꯂꯒ ꯒꯥꯔꯤ ꯊꯧꯔꯤ꯫ ꯉꯁꯤ ꯑꯁꯤ ꯔꯣꯖꯤꯠꯀ ꯑꯩꯒ ꯑꯩꯒꯤ ꯑꯦꯜꯕꯝ ꯑꯃꯒꯤ ꯁꯨꯇꯤꯡ ꯆꯠꯄꯅꯤ꯫ ꯔꯣꯖꯤꯠ ꯃꯥꯏꯕꯝ ꯐꯥꯒꯤ ꯌꯥꯝꯅ ꯇꯧꯒꯟꯕ, ꯌꯥꯝꯅ ꯆꯝꯕ ꯃꯤꯑꯣꯏꯅꯤ꯫ ꯏꯔꯤꯜꯕꯨꯡ ꯊꯣꯡꯈꯣꯡꯗꯒꯤꯅꯤ꯫ ꯑꯗꯨꯒ ꯑꯩꯗꯤ ꯄꯥꯈꯪꯅꯤ, ꯃꯥꯗꯤ ꯃꯆꯥꯅꯨꯄꯤ ꯑꯃ ꯂꯩꯔꯦ꯫ ꯔꯣꯖꯤꯠꯀ ꯑꯩꯈꯣꯏ ꯑꯅꯤ ꯎꯆꯥꯟ ꯃꯔꯛ ꯑꯗꯨꯗ ꯚꯤꯗꯤꯑꯣ ꯈꯔ ꯅꯝꯂꯒ ꯉꯥꯔꯤꯌꯥꯟ ꯆꯤꯡꯗꯣꯜ ꯀꯥꯔꯨꯔꯒ ꯁꯨꯟꯗ꯭ꯔꯕꯥꯟꯒꯤ ꯂꯩꯀꯣꯜ ꯍꯥꯏꯔꯤꯕ ꯃꯐꯝ ꯑꯗꯨꯗ ꯚꯤꯗꯤꯑꯣ ꯃꯈꯥ ꯇꯥꯅ ꯅꯝꯅꯕ ꯉꯥꯔꯤꯌꯥꯟ ꯂꯝꯕꯤꯗ ꯒꯥꯔꯤꯗꯨ ꯊꯧꯊꯔꯛꯏ꯫ ꯁꯨꯟꯗ꯭ꯔꯕꯥꯟ ꯂꯩꯀꯣꯜ ꯆꯪꯐꯝ ꯈꯨꯜ ꯑꯗꯨꯒꯤ ꯂꯝꯕꯤ ꯃꯄꯥꯗ, ꯍꯥꯏꯕꯗꯤ ꯉꯥꯔꯤꯌꯥꯟ ꯂꯝꯕꯤꯒꯤ ꯃꯄꯥꯗ ꯑꯩꯈꯣꯏ ꯑꯅꯤ ꯀꯥꯔꯗꯨ ꯉꯥꯏꯍꯥꯛ ꯈꯥꯝꯃꯤ꯫ ꯔꯣꯖꯤꯠꯅ ꯑꯩꯉꯣꯟꯗ, "ꯚꯥꯏ, ꯏꯕꯥꯅꯤꯕꯨ ꯆꯪꯉꯨꯈꯤꯁꯤꯔꯅꯦ?" "ꯚꯥꯏ, ꯅꯪ ꯑꯣꯏ ꯀꯤꯔꯕꯣ? ꯌꯥꯝ ꯉꯜꯂꯤ ꯔꯣꯖꯤꯠ꯫ ꯁꯤꯗ ꯚꯤꯗꯤꯑꯣ ꯈꯔ ꯀꯥꯞꯄꯒ ꯉꯥꯔꯤꯌꯥꯟ ꯆꯤꯡ ꯃꯇꯣꯟꯗ ꯑꯃꯨꯛ ꯚꯤꯗꯤꯑꯣ ꯈꯔ ꯀꯥꯞꯄꯨꯈꯤꯁꯤ꯫ ꯉꯥꯔꯤꯌꯥꯟ ꯆꯤꯡꯗꯣꯜꯒꯤ ꯅꯨꯡꯁꯤꯠ ꯈꯨꯁꯤꯠꯇꯣ ꯔꯣꯃꯦꯟꯇꯤꯛ ꯌꯥꯝ ꯑꯣꯏ꯫ ꯑꯩꯒꯤ ꯐꯥꯔꯁ ꯂꯚ ꯑꯍꯦꯟꯕ ꯊꯤꯔꯒ ꯃꯌꯨꯝ ꯄꯥꯟꯈꯤꯕꯗꯣ ꯌꯥꯝ ꯅꯤꯡꯁꯤꯡꯍꯜꯂꯦ ꯚꯥꯏ꯫ ꯀꯩ ꯂꯝꯗꯩꯅꯣ ꯚꯥꯏ? ꯃꯥꯒꯤ ꯅꯨꯄꯥꯗꯣ ꯇꯣꯂꯣꯞꯀ ꯆꯥꯕ꯭ꯔꯣ? ꯂꯝꯁꯥꯡꯗꯩꯅꯦ ꯚꯥꯏ꯫ ꯊꯥꯒꯤ ꯇꯣꯂꯣꯞ ꯂꯨꯄꯥ 7000 ꯆꯥꯏ ꯍꯥꯏꯕꯅꯤ꯫ ꯍꯧꯖꯤꯛꯄꯨꯗꯤ ꯂꯨꯄꯥ 500ꯒ ꯍꯦꯟꯒꯠꯂꯝꯃꯅꯤ꯫ ꯒꯥꯔꯤ ꯊꯥꯎꯒꯤ ꯈꯥꯏꯗꯣꯛꯈ꯭ꯔꯒ ꯂꯨꯄꯥ 5000 ꯂꯦꯝꯃꯦ ꯍꯥꯏꯕꯅꯤ꯫ ꯃꯃꯤꯡꯕꯨ ꯀꯔꯤ ꯀꯧꯒꯦ ꯅꯨꯄꯤꯗꯣ? ꯚꯥꯏ, ꯃꯃꯤꯡꯗꯤ ꯍꯥꯏꯔꯣꯏꯒꯦ꯫ ꯅꯪ ꯚꯤꯗꯤꯑꯣ ꯔꯦꯀꯣꯔꯗꯤꯡ ꯑꯃꯨꯛ ꯇꯧꯔꯝꯗꯣꯏ ꯃꯥꯜꯂꯦ꯫ ꯐꯦꯁꯕꯨꯛꯇꯒ ꯊꯥꯒꯠꯂꯗꯤ ꯃꯥꯒꯤ ꯅꯨꯄꯥꯗꯨ ꯎꯔꯣ꯫ ꯑꯗꯒꯤ, ꯑꯁ, ꯑꯃꯨꯛꯅꯦ, ꯀꯥꯏꯅꯗꯅꯕ꯫ ꯔꯣꯖꯤꯠꯇꯨ ꯀꯟꯅ ꯅꯣꯛꯏ꯫ ꯔꯣꯖꯤꯠꯅ, "ꯍꯣ ꯍꯣꯏ ꯚꯥꯏ, ꯑꯗꯣ ꯍꯟꯗꯛꯀꯤꯗꯨꯗꯤ ꯅꯤꯡꯁꯤꯡꯗ꯭ꯔꯣ ꯍꯥ ꯚꯥꯏ? ꯃꯣꯟꯅ ꯁꯦꯡꯒꯧ ꯂꯥꯛꯄꯤꯅꯦ ꯍꯥꯏꯕꯗꯣ?" "ꯀꯔꯝꯕꯅꯣ? ꯑꯣ, ꯑꯩꯒ ꯀꯣꯏꯅꯒꯦ ꯇꯧꯔꯝꯕ ꯅꯨꯄꯤ ꯁꯤꯡꯒꯔ ꯑꯃ ꯂꯩꯕꯗꯨꯔꯣ?" "ꯑꯗꯨꯅꯦ ꯍꯪꯂꯤꯁꯦ, ꯑꯊꯧꯕ꯫" "ꯑꯣ, ꯑꯩꯉꯣꯟꯗ ꯍꯟꯖꯤꯟ ꯍꯟꯖꯤꯟ ꯀꯥꯏꯈꯩ ꯀꯩꯍꯧꯔꯒ ꯋꯥꯆꯞꯇ ꯂꯞ ꯁꯤꯝꯕꯣꯜ ꯏꯃꯣꯖꯤꯒ ꯊꯥꯖꯤꯜꯂꯛꯇꯅ ꯅꯨꯡꯁꯤꯕ ꯐꯣꯡꯗꯣꯛꯂꯤꯅꯤ, ꯗꯥ ꯑꯊꯧꯕ ꯀꯥꯏꯅ ꯇꯧꯔꯝꯃꯒ ꯂꯥꯁꯇ ꯃꯣꯏ ꯃꯃꯥꯅ ꯑꯩꯁꯦ ꯌꯥꯔꯣꯏ ꯍꯥꯏꯔꯛꯄ ꯅꯨꯄꯤꯗꯣ, ꯑꯗꯨꯁꯨ ꯅꯤꯡꯁꯤꯡꯍꯜꯂꯦ꯫" "ꯍꯣꯏ, ꯍꯣꯏ꯫ ꯑꯗꯨꯅꯤꯅꯦ ꯑꯩꯅ ꯍꯪꯉꯤꯁꯦ ꯚꯥꯏ꯫ ꯁꯦꯜ ꯀꯌꯥꯃꯨꯛ ꯄꯥꯏꯒꯦ ꯅꯨꯄꯤ ꯁꯤꯡꯒꯔꯗꯨꯕꯣ? ꯃꯣꯏ ꯃꯃꯥꯅ ꯑꯗꯨꯛ ꯌꯥꯝ ꯂꯥꯏꯔꯕ ꯅꯪꯕꯨ ꯄꯥꯝꯗ꯭ꯔꯤꯕꯗꯨꯕꯣ?" "ꯍꯣ, ꯑꯩꯒꯤ ꯂꯥꯏꯔꯕ ꯃꯔꯨꯞ꯫ ꯑꯩꯅ ꯂꯥꯏꯔꯤꯁꯦ ꯁꯤꯗꯒꯤ ꯃꯥꯅ ꯑꯃꯨꯛ ꯍꯦꯟꯅ ꯑꯩꯉꯣꯟꯗꯒꯤ ꯂꯥꯏꯔꯕ ꯑꯣꯏꯔꯝꯃꯤꯅꯦ ꯚꯥꯏ꯫ ꯃꯃꯥ ꯃꯆꯥꯗꯣ ꯂꯥꯏꯔꯕꯒꯤ ꯏꯅꯥꯛ ꯈꯨꯟꯕꯗ ꯃꯆꯥꯅꯨꯄꯤ ꯊꯥꯛꯄ ꯉꯝꯅꯕꯅꯦ꯫ ꯑꯗꯨꯒꯤ ꯊꯤꯕ ꯑꯣꯏꯔꯝꯅꯤ꯫" "ꯚꯥꯏ, ꯑꯩꯗꯤ ꯅꯪꯒꯤ ꯋꯥꯔꯤꯁꯤ ꯇꯥꯕꯗ ꯁꯤꯔꯦꯗ꯫ ꯄꯨꯛꯂꯤꯒ ꯅꯥꯕ ꯂꯣꯏꯔꯦ꯫ ꯑꯗꯣ ꯅꯪꯒꯤ ꯋꯥꯔꯤ ꯅꯨꯡꯉꯥꯏꯕ ꯑꯃꯁꯨ ꯋꯥꯠꯂꯤꯀꯣ ꯚꯥꯏ?" "ꯍꯣꯁꯄꯤꯇꯥꯜꯒꯤꯗꯨꯔꯥ?" "ꯍꯣꯏ, ꯍꯣꯏ꯫ ꯍꯣꯁꯄꯤꯇꯥꯜꯒꯤꯗꯣ꯫" ꯑꯩꯈꯣꯏ ꯑꯅꯤꯗꯨ ꯅꯣꯛ ꯅꯣꯛꯇꯅ ꯁꯨꯟꯗ꯭ꯔꯕꯥꯟ ꯂꯩꯀꯣꯜꯒꯤ ꯈꯨꯜ ꯂꯩꯔꯛꯇꯨꯗ ꯀꯥꯔꯗꯨ ꯇꯞꯅ ꯊꯧꯖꯤꯜꯂꯤ꯫ ꯂꯝꯕꯤꯗꯨꯁꯨ ꯌꯥꯝꯅ ꯐꯠꯇꯦ꯫ ꯂꯝꯕꯤꯒꯤ ꯅꯥꯛꯌꯦꯠꯇ ꯐꯖ ꯐꯖꯕ ꯌꯨꯝ ꯑꯅꯤ ꯑꯍꯨꯝ, ꯑꯅꯤ ꯑꯍꯨꯝ ꯂꯟꯅ ꯂꯟꯅ ꯇꯥꯔꯤ꯫ ꯁꯨꯟꯗ꯭ꯔꯕꯥꯟ ꯂꯩꯀꯣꯜꯒꯤ ꯆꯪꯐꯝ ꯌꯣꯠꯅ ꯁꯥꯕ ꯒꯦꯠꯇꯨ ꯌꯧꯁꯤꯜꯂꯛꯏ꯫ ꯒꯦꯠꯀꯤ ꯍꯦꯛ ꯃꯃꯥꯡꯗꯅ ꯀꯦꯟꯗꯜ ꯃꯆꯥ ꯑꯃ ꯃꯩ ꯊꯥꯜꯂꯒ ꯂꯩꯔꯝꯃꯤ꯫ ꯒꯦꯠ ꯑꯗꯨꯁꯨ ꯁꯣ ꯂꯣꯜꯂꯤ꯫ ꯑꯩꯈꯣꯏ ꯑꯅꯤ ꯒꯥꯔꯤꯗꯨ ꯒꯦꯠ ꯃꯄꯥ ꯑꯣꯏꯔꯞꯅ ꯈꯥꯝꯃꯤ꯫ ꯑꯩ ꯀꯦꯃꯦꯔꯥꯗꯨ ꯄꯥꯏꯔꯒ ꯒꯥꯔꯤꯗꯒꯤ ꯀꯨꯝꯒꯦ ꯇꯧꯕꯒ ꯔꯣꯖꯤꯠꯅ ꯑꯩꯒꯤ ꯈꯨꯠꯇꯨ ꯇꯥꯞ ꯂꯥꯎꯅ ꯐꯥꯏ꯫ ꯔꯣꯖꯤꯠꯅ ꯑꯩꯉꯣꯟꯗ, "ꯚꯥꯏ꯫" "ꯍꯥꯎ, ꯀꯩ ꯇꯧꯔꯦ ꯚꯥꯏ?" "ꯇꯨ, ꯒꯦꯠ ꯃꯅꯨꯡꯗ ꯎꯔꯤꯕ ꯌꯨꯝꯁꯤꯅꯤ ꯑꯩꯅ ꯍꯥꯏꯗꯣ꯫" "ꯑꯣ, ꯑꯁꯤꯔꯣ ꯚꯥꯏ? ꯌꯨꯝ ꯑꯃꯟꯕ ꯑꯃ ꯂꯩ ꯍꯥꯏꯗꯣ? ꯌꯨꯝꯁꯤꯗꯤ ꯐꯤꯕꯝ ꯌꯥꯝ ꯁꯣꯛꯑꯦ꯫ ꯊꯣꯡꯅꯥꯎꯁꯨ ꯑꯈꯨ ꯃꯆꯥ ꯑꯃꯈꯛ ꯍꯨꯠꯂꯒ ꯄꯥꯜꯂꯤ꯫ ꯊꯣꯡꯁꯨ ꯂꯣꯜꯂꯤ꯫ ꯌꯥꯝ ꯀꯨꯏꯔꯕ ꯌꯨꯝ ꯃꯥꯜꯂꯤ꯫" "ꯚꯥꯏ, ꯆꯍꯤ 50 60ꯃꯨꯛ ꯁꯨꯔꯕ ꯌꯨꯝꯅꯤ꯫ ꯌꯨꯝ ꯑꯁꯤꯒꯤ ꯃꯅꯨꯡꯗꯅꯤ ꯑꯉꯥꯡ ꯀꯞꯅ ꯀꯞꯅ ꯅꯨꯄꯤ ꯑꯃꯅ ꯂꯩꯕꯥꯛ ꯇꯧꯕꯒꯤ ꯃꯈꯣꯜ ꯇꯥꯏ ꯍꯥꯏꯗꯣ꯫" ꯑꯩꯅ ꯔꯣꯖꯤꯠꯇ, "ꯑꯗꯨꯗꯤ ꯋꯥꯔꯤꯗꯣ ꯅꯪ ꯈꯪꯂꯗꯤ ꯂꯤꯔꯧꯗꯅ꯫" "ꯚꯥꯏ, ꯂꯩꯀꯣꯜꯁꯤꯒꯤ ꯋꯥꯔꯤꯁꯦ ꯑꯩꯅ ꯐꯤꯂꯝ ꯑꯣꯏꯅ ꯄꯨꯊꯣꯛꯀꯦꯅ ꯏꯕ ꯍꯧꯔꯝꯂꯕꯅꯤ꯫ ꯏꯕ ꯄꯨꯝꯂꯣꯏ ꯂꯣꯏꯔꯒ ꯑꯩꯁꯦ ꯑꯍꯤꯡ ꯇꯨꯝꯕ ꯌꯥꯗꯕ, ꯃꯪꯗ ꯑꯀꯤ ꯑꯈꯪ ꯌꯥꯝ ꯇꯣꯏꯅ ꯄꯣꯛꯄꯗꯒꯤ ꯋꯥꯔꯤꯗꯣ ꯃꯩ ꯊꯥꯗꯣꯛꯈ꯭ꯔꯦ꯫" ꯔꯣꯖꯤꯠꯁꯨ ꯁꯨꯟꯗ꯭ꯔꯕꯥꯟꯒꯤ ꯂꯩꯀꯣꯜꯒꯤ ꯋꯥꯔꯤꯗꯨ ꯂꯤꯔꯛꯏ꯫ "ꯃꯐꯝꯁꯤꯗ ꯅꯦꯄꯥꯂꯤ ꯑꯍꯜ ꯑꯃ ꯂꯩꯀꯣꯜ ꯉꯥꯛꯄꯒꯤ ꯂꯩꯔꯝꯃꯤ꯫ ꯋꯥꯔꯤꯁꯦ ꯃꯥꯅ ꯑꯩꯉꯣꯟꯗ ꯂꯤꯔꯝꯕꯅꯤ꯫ ꯑꯗꯣ ꯚꯥꯏ, ꯌꯨꯝꯗ ꯍꯜꯂꯁꯤꯔꯥ? ꯃꯝꯁꯨ ꯃꯝꯁꯤꯜꯂꯛꯑꯦ꯫ ꯋꯥꯔꯤꯗꯣ ꯌꯨꯝꯗ ꯅꯨꯃꯤꯗꯥꯡ ꯆꯥꯛꯀ ꯐꯖꯅ ꯆꯥꯊꯣꯛꯂꯒ ꯑꯩ ꯂꯤꯕꯤꯔꯒꯦ꯫" "ꯔꯣꯖꯤꯠ, ꯌꯥꯝ ꯉꯜꯂꯤ, ꯀꯩꯗꯧꯔꯒꯦ? ꯆꯤꯡꯅ ꯈꯨꯝꯖꯤꯟꯕꯒꯤ ꯃꯝꯕꯅꯤ꯫ ꯄꯨꯡ 3ꯗ ꯇꯥꯕꯩ ꯉꯥꯏꯔꯤ꯫ ꯑꯗꯨꯒ ꯀꯥꯂꯦꯟ ꯊꯥꯅꯤ꯫ ꯋꯥꯔꯤꯗꯨ ꯂꯤꯔꯛꯑꯣ꯫" "ꯍꯣ ꯍꯣꯏ ꯚꯥꯏ, ꯒꯥꯔꯤꯁꯦ ꯃꯃꯥꯏ ꯂꯩꯊꯣꯛꯂꯒ ꯑꯝꯇ ꯈꯥꯝꯒꯦ꯫ ꯍꯣꯔꯦꯟ ꯚꯨꯠ ꯊꯣꯛꯂꯛꯑꯁꯨ ꯁꯠ ꯂꯥꯎꯅ ꯊꯣꯛꯈꯤ ꯌꯥꯅꯕ꯫" "ꯄꯦꯜꯂꯕꯅꯤ ꯚꯥꯏ, ꯅꯪ ꯁꯤꯗꯤꯕ꯫ ꯐꯔꯦ, ꯂꯩꯊꯣꯛꯑꯣ꯫" ꯔꯣꯖꯤꯠꯅ ꯒꯥꯔꯤꯗꯨ ꯃꯃꯥꯏ ꯂꯩꯊꯣꯛꯄꯗ ꯁꯨꯟꯗ꯭ꯔꯕꯥꯟꯒꯤ ꯂꯩꯀꯣꯜꯒꯤ ꯒꯦꯠꯇ ꯊꯥꯜꯂꯤꯕ ꯀꯦꯟꯗꯜꯗꯨ ꯒꯥꯔꯤꯅ ꯇꯛꯈꯥꯏꯕꯗꯨ ꯑꯩꯅ ꯎꯏ꯫ ꯑꯗꯨꯕꯨ ꯑꯩ ꯔꯣꯖꯤꯠꯇ ꯍꯥꯏꯗꯦ꯫ ꯔꯣꯖꯤꯠꯅ, "ꯁꯤ ꯑꯣꯏꯔꯗꯤ ꯐꯔꯦꯗꯅ, ꯍꯥ ꯚꯥꯏ?" "ꯅꯦꯄꯥꯂꯤ ꯑꯍꯜꯗꯨꯅ ꯍꯥꯏꯕꯗ ꯁꯨꯟꯗ꯭ꯔꯕꯥꯟꯒꯤ ꯂꯩꯀꯣꯜꯁꯤꯒꯤ ꯃꯄꯨꯗꯣ ꯏꯝꯐꯥꯜ ꯃꯆꯥꯅꯤ꯫ ꯅꯨꯄꯤ ꯑꯉꯥꯡ ꯂꯩꯔꯕ ꯃꯤꯅꯤ꯫ ꯃꯃꯤꯡ ꯏꯅꯥꯎ ꯀꯧꯏ꯫ ꯁꯦꯜ ꯌꯥꯝ ꯄꯥꯏꯕ ꯃꯤ ꯑꯣꯏꯔꯖꯥꯠꯅꯤ꯫ ꯃꯤꯗꯤ ꯌꯥꯝ ꯐꯩ ꯍꯥꯏ꯫ ꯏꯅꯥꯎꯅ ꯍꯤꯡꯂꯤꯉꯩ ꯁꯨꯟꯗ꯭ꯔꯕꯥꯟꯒꯤ ꯂꯩꯀꯣꯜꯁꯦ ꯃꯥꯒꯤ ꯄꯣꯊꯥꯐꯝ ꯑꯣꯏꯅꯕ ꯁꯦꯝꯒꯠꯈꯤꯕꯅꯤ ꯍꯥꯏ꯫ ꯅꯦꯄꯥꯂꯤ ꯑꯍꯜ ꯑꯗꯨꯅ ꯂꯩꯀꯣꯜ ꯑꯁꯤ ꯁꯦꯟꯅꯕꯅꯤ꯫ ꯂꯩꯀꯣꯜ ꯑꯁꯦ ꯁꯪꯒꯥꯕ ꯅꯨꯃꯤꯠꯇ ꯏꯅꯥꯎꯅ ꯅꯦꯄꯥꯂꯤ ꯑꯍꯜꯗꯨꯗ ꯑꯁꯨꯝꯅ ꯍꯥꯏꯔꯝꯃꯤ ꯍꯥꯏ꯫" ꯔꯣꯖꯤꯠꯅ ꯉꯁꯤꯗꯒꯤ ꯆꯍꯤ 50ꯒꯤ ꯃꯃꯥꯡꯒꯤ ꯋꯥꯔꯤꯗꯨ ꯑꯩꯉꯣꯟꯗ ꯂꯤ꯫ ꯂꯩꯀꯣꯜ ꯁꯪꯒꯥꯕ ꯅꯨꯃꯤꯠꯅꯤ꯫ ꯏꯅꯥꯎꯅ ꯅꯦꯄꯥꯂꯤ ꯑꯍꯜ ꯑꯗꯨꯗ, ꯇꯥꯗ, ꯂꯩꯀꯣꯜꯁꯤꯅꯤ꯫ ꯇꯥꯗꯁꯨ ꯉꯁꯤꯗꯒꯤ ꯌꯨꯝꯗ ꯍꯟꯕꯤꯔꯅꯨ꯫ ꯂꯩꯀꯣꯜ ꯑꯁꯤꯕꯨ ꯌꯦꯡꯕ ꯂꯥꯛꯄ ꯃꯤ ꯈꯨꯗꯤꯡꯃꯛ ꯂꯣꯏꯅ ꯆꯪꯍꯜꯂꯨ꯫ ꯍꯔꯥꯎ ꯇꯔꯥꯝꯅ ꯑꯣꯛꯄꯤꯌꯨ꯫ ꯇꯥꯗꯅ ꯂꯩꯀꯣꯜ ꯑꯁꯦ ꯐꯖꯅ ꯁꯦꯟꯅꯕꯤꯔꯣ꯫ ꯐꯅꯤ ꯏꯕꯨꯡꯉꯣ꯫ ꯑꯗꯣ ꯑꯩꯒꯤ ꯂꯩꯐꯝ ꯆꯥꯅ ꯊꯛꯅꯕꯗꯤ ꯐꯖꯅ ꯁꯤꯟꯕꯤꯔꯦꯀꯣ? ꯃꯩꯗꯤ ꯃꯨꯠꯍꯟꯕꯤꯒꯅꯨꯀꯣ ꯏꯕꯨꯡꯉꯣ꯫ ꯆꯤꯡꯌꯥ ꯑꯣꯏꯕꯅꯤꯅ ꯑꯩꯁꯨ ꯀꯤ꯫ ꯆꯤꯡꯌꯥ ꯑꯣꯏꯖꯔꯕꯁꯨ ꯁꯥ ꯀꯩ ꯑꯃꯠꯇ ꯂꯥꯛꯂꯣꯏꯗ ꯇꯥꯗ꯫ ꯐꯔꯦ ꯐꯔꯦ, ꯑꯗꯣ ꯏꯕꯨꯡꯉꯣꯁꯨ ꯇꯣꯏꯅ ꯑꯗꯨꯝ ꯂꯥꯛꯄꯤꯌꯨꯀꯣ꯫ ꯑꯩꯒꯤ ꯊꯥꯒꯤ ꯈꯨꯠꯁꯨꯃꯜꯁꯨ ꯁꯣꯏꯗꯅꯕ ꯑꯗꯨꯃꯛ ꯄꯤꯕꯤꯌꯨ꯫ ꯍꯣꯏ ꯍꯣꯏ, ꯄꯤꯅꯤ ꯄꯤꯅꯤ ꯇꯥꯗ꯫ ꯇꯥꯗꯒꯤ ꯄꯣꯠꯆꯩ ꯑꯋꯥꯠꯄ ꯈꯔ ꯒꯥꯔꯤꯗ ꯌꯥꯎꯔꯤꯕꯅꯤ꯫ ꯄꯣꯠꯁꯤꯡꯁꯦ ꯇꯥꯗꯅ ꯆꯪꯕꯗ ꯄꯨꯁꯤꯟꯕꯤꯈ꯭ꯔꯣ꯫ ꯑꯩꯁꯨ ꯆꯠꯅꯕ ꯇꯧꯔꯒꯦ꯫ ꯏꯅꯥꯎꯗꯨ ꯃꯌꯨꯝꯗ ꯍꯟꯈ꯭ꯔꯦ꯫ ꯅꯦꯄꯥꯂꯤ ꯑꯍꯜ ꯑꯗꯨꯁꯨ ꯁꯨꯟꯗ꯭ꯔꯕꯥ ꯂꯩꯀꯣꯜ ꯃꯅꯨꯡꯗ ꯁꯥꯔꯤꯕ ꯏꯅ ꯀꯨꯞꯄ ꯑꯍꯟꯕ ꯌꯨꯝ ꯑꯗꯨꯗ ꯄꯣꯠꯆꯩꯁꯤꯡꯗꯨ ꯌꯥꯜꯂꯒ ꯆꯪꯈ꯭ꯔꯦ꯫ ꯊꯥ ꯑꯃꯃꯨꯛꯀꯤ ꯃꯇꯨꯡꯅꯤ ꯏꯅꯥꯎꯗꯨ ꯂꯩꯀꯣꯜꯗꯨꯒꯤ ꯃꯇꯥꯏꯗ ꯁꯥꯕ ꯐꯥꯜ ꯑꯁꯥꯡꯕ ꯑꯃꯗ ꯅꯦꯄꯥꯂꯤ ꯑꯍꯜ ꯑꯗꯨꯒ ꯐꯝꯃꯤꯟꯅꯔꯤ꯫ ꯏꯅꯥꯎꯗꯨ ꯃꯈꯣꯡ ꯌꯦꯠꯇꯨꯅ ꯃꯈꯣꯡ ꯑꯣꯏꯗꯨ ꯊꯥꯡꯒꯠꯂꯒ ꯆꯨꯔꯨꯞ ꯑꯃ ꯍꯥꯎꯅ ꯆꯤꯡꯂꯤ, ꯑꯗꯨꯒ ꯃꯩꯈꯨꯗꯨ ꯑꯃꯨꯛ ꯀꯥꯝꯊꯣꯛꯂꯒ ꯃꯈꯣꯡꯗꯨ ꯅꯤꯛꯂꯒ ꯎ ꯄꯥꯝꯕꯤ ꯑꯃꯒꯤ ꯃꯇꯣꯟꯗ ꯌꯦꯡꯂꯤ꯫ ꯎ ꯃꯇꯣꯟ ꯑꯗꯨꯗ ꯎꯆꯦꯛ ꯈꯔꯁꯨ ꯇꯣꯡꯂꯒ ꯈꯣꯡꯂꯤ꯫ ꯅꯦꯄꯥꯂꯤ ꯑꯍꯜ ꯑꯗꯨꯅ ꯏꯅꯥꯎꯗ, "ꯏꯕꯨꯡꯉꯣ, ꯌꯨꯝꯁꯤꯒꯤ ꯊꯣꯡꯅꯥꯎꯁꯦ ꯈꯔ ꯂꯥꯎꯅ ꯐꯠꯂꯝꯕ ꯌꯥꯗꯕ꯭ꯔꯣ? ꯑꯁꯤꯗꯤ ꯅꯨꯡꯁꯤꯠ ꯅꯨꯡꯁꯥꯁꯨ ꯑꯝꯇ ꯆꯪꯗꯦ꯫ ꯍꯨꯃꯥꯡ ꯌꯥꯝ ꯁꯧꯔꯦꯅꯦ ꯑꯩꯕꯣ꯫ ꯇꯥꯗ, ꯑꯩ ꯎ ꯁꯨꯕ ꯃꯤ ꯑꯃꯅꯤ ꯄꯨꯔꯛꯂꯒꯦ, ꯑꯗꯨꯒ ꯑꯆꯧꯕ ꯊꯣꯡꯅꯥꯎ ꯑꯃ ꯍꯥꯞꯄꯁꯤ꯫" "ꯍꯣꯏ, ꯍꯣꯏ, ꯏꯕꯨꯡꯉꯣ꯫ ꯂꯩ ꯆꯥꯔ ꯈꯔꯁꯨ ꯄꯨꯔꯛꯑꯣ꯫ ꯎꯅ ꯍꯦꯟꯅ ꯅꯝꯅ ꯍꯧꯔꯦ ꯂꯩꯀꯣꯜꯁꯤ꯫" "ꯄꯨꯔꯛꯀꯦ ꯇꯥꯗ꯫" ꯏꯅꯥꯎꯗꯨ ꯐꯝꯅ ꯐꯝꯅ ꯆꯨꯔꯨꯞꯇꯨ ꯈꯨꯠꯁꯥ ꯑꯅꯤ ꯀꯥꯔꯛꯇ ꯆꯞꯂꯒ ꯃꯈꯨꯠꯇꯨ ꯍꯥꯏ ꯍꯥꯏꯗꯅ ꯅꯦꯄꯥꯂꯤ ꯑꯍꯜ ꯑꯗꯨꯗ, "ꯑꯗꯨ ꯇꯥꯗ, ꯇꯥꯗꯅꯁꯨ ꯑꯅꯛꯄꯗ ꯂꯩꯔꯤꯕ ꯌꯨꯝꯁꯤꯡꯁꯤꯗꯒꯤ ꯐꯖꯕ ꯂꯩ ꯍꯧꯕ ꯎꯔꯗꯤ ꯆꯥꯔ ꯈꯔ ꯂꯧꯔꯒ ꯊꯥꯖꯤꯟꯕꯤꯔꯝꯃꯣ꯫" ꯏꯅꯥꯎꯗꯨ ꯃꯥꯒꯤ ꯃꯅꯤ ꯕꯦꯒꯇꯒꯤ ꯁꯦꯜ ꯈꯔ ꯂꯧꯊꯣꯛꯂꯒ ꯅꯦꯄꯥꯂꯤ ꯑꯍꯜꯗꯨꯗ ꯄꯤ꯫ "ꯇꯥꯗ, ꯂꯦꯝꯅ ꯂꯧꯒꯦ ꯍꯥꯏꯔꯗꯤ ꯄꯤꯔꯛꯑꯣꯏ꯫ ꯁꯦꯜ ꯄꯤꯔꯒ ꯂꯩꯒꯦꯅ ꯍꯥꯏꯕꯤꯌꯨ꯫ ꯃꯤꯅꯧꯕ ꯑꯣꯏꯔꯦ, ꯅꯨꯡꯁꯤꯗꯦ ꯍꯦꯛꯇ ꯍꯥꯏꯔꯛꯀꯗꯣꯏꯅꯤ꯫ ꯈꯨꯜ ꯑꯁꯤꯅ ꯂꯩꯀꯥꯏꯁꯤꯒꯤ ꯃꯤꯑꯣꯏꯁꯤꯡꯁꯦ, ꯃꯣꯏꯁꯤꯅ ꯌꯥꯅꯕ ꯊꯕꯛ ꯈꯔꯁꯨ ꯇꯧꯗꯕ ꯌꯥꯄꯣꯟꯇꯦ꯫" ꯏꯕꯨꯡꯉꯣꯅ ꯈꯨꯜꯁꯤꯒꯤ ꯍꯪꯆꯤꯠ ꯂꯥꯡꯐꯝ ꯂꯩꯀꯣꯜ ꯑꯃ ꯑꯁꯨꯛ ꯆꯥꯎꯅ ꯁꯦꯝꯂꯒ ꯊꯝꯕꯤꯔꯤꯕꯁꯤꯗꯤ? ꯇꯥꯗ, ꯃꯤ ꯑꯃꯅ ꯐꯅ ꯑꯐꯕ ꯊꯕꯛ ꯇꯧꯔꯕꯁꯨ, ꯑꯁꯣꯏꯕ ꯋꯥꯍꯩ, ꯊꯕꯛ ꯑꯃ ꯍꯦꯛ ꯇꯧꯔꯨꯕꯗ ꯑꯐꯕ 100 ꯇꯧꯈꯤꯗꯣ ꯀꯥꯎꯊꯣꯛꯂꯒ, ꯑꯁꯣꯏꯕ ꯑꯃꯈꯛꯇꯨꯗ ꯍꯟꯖꯤꯟ ꯍꯟꯖꯤꯟ ꯈꯨꯗꯣꯝꯕꯤ ꯊꯤꯜꯂꯒ ꯃꯄꯨꯟꯁꯤ ꯆꯨꯞꯄ ꯍꯨꯟꯗꯨꯅ ꯉꯥꯡꯕꯤꯒꯗꯣꯏꯅꯤ꯫ ꯂꯥꯏꯕꯛ ꯊꯤꯔꯒꯅ ꯂꯩꯀꯣꯜꯁꯤ ꯐꯥꯎꯕ ꯃꯩ ꯊꯥꯗꯣꯛꯈꯤꯗꯣꯏꯅꯤ꯫ ꯃꯩꯇꯩꯁꯦ ꯌꯥꯝ ꯁꯥꯊꯤꯕꯅꯤ, ꯊꯧꯅꯥꯁꯨ ꯌꯥꯝ ꯐꯕꯅꯤ꯫ ꯑꯗꯨꯁꯨ ꯂꯤꯡꯖꯦꯜ ꯃꯥꯟꯅꯗꯕꯗ, ꯐꯠꯇꯕꯗ꯫ ꯆꯨꯝꯒꯅꯤ ꯏꯕꯨꯡꯉꯣ꯫ ꯃꯐꯝꯁꯤꯁꯨ ꯃꯩꯇꯩꯁꯤꯡꯒꯤ ꯃꯐꯝꯅꯤ꯫ ꯑꯗꯣ ꯆꯍꯤ ꯈꯔꯒꯤ ꯃꯇꯨꯡꯗꯗꯤ ꯃꯤꯇꯩ ꯑꯃꯠꯇꯕꯨ ꯂꯩꯔꯔꯣꯏ꯫ ꯃꯤꯇꯩꯁꯦ ꯁꯦꯜꯗꯤ ꯌꯥꯝꯅ ꯆꯣꯞꯄ ꯃꯥꯜꯂꯤꯅꯤ ꯏꯕꯨꯡꯉꯣ꯫ ꯃꯤꯇꯣꯞꯇꯒ ꯂꯧ ꯏꯪꯈꯣꯜ ꯄꯪꯌꯣꯟꯗ ꯌꯣꯜꯂꯤ꯫ ꯅꯣꯏ ꯃꯩꯇꯩꯁꯤꯡꯁꯦ ꯀꯣꯟꯅ ꯂꯩꯐꯝ ꯂꯩꯔꯛꯂꯣꯏꯀꯣ꯫ ꯌꯣꯡꯅ ꯂꯧꯄꯨ ꯇꯥꯜꯂꯦ ꯍꯥꯏꯕ ꯄꯥꯎꯔꯧꯗꯣ ꯁꯣꯏꯗ꯭ꯔꯕꯅꯤ꯫ ꯅꯣꯡꯃ ꯅꯤꯅꯤꯒꯤ ꯃꯇꯨꯡꯅꯤ ꯏꯅꯥꯎꯗꯣ ꯃꯥꯒꯤ ꯀꯥꯔꯗꯨ ꯒꯦꯠꯇ ꯈꯥꯝꯂꯝꯂꯒ ꯃꯃꯥꯏ ꯃꯃꯤꯠꯇꯨ ꯏꯃꯛ ꯃꯛꯁꯤꯟꯅ ꯋꯥꯈꯜ ꯅꯨꯡꯉꯥꯏꯇꯅ ꯆꯪꯂꯛꯏ꯫ ꯅꯦꯄꯥꯂꯤ ꯑꯍꯜ ꯑꯗꯨꯁꯨ ꯂꯩ ꯊꯥꯔꯒ ꯂꯩꯔꯤꯕꯅꯤ꯫ ꯅꯦꯄꯥꯂꯤ ꯑꯍꯜ ꯑꯗꯨꯅ ꯏꯅꯥꯎꯗ, "ꯏꯕꯨꯡꯉꯣ꯫" "ꯇꯥꯗ꯫" "ꯀꯔꯤ ꯇꯧꯔꯤ ꯏꯕꯨꯡꯉꯣ? ꯒꯥꯔꯤ ꯑꯦꯛꯁꯤꯗꯦꯟꯒ ꯇꯧꯔꯨꯕ ꯌꯥꯎꯕ꯭ꯔꯣ ꯅꯪꯕꯣ?" "ꯇꯧꯗꯦ ꯇꯥꯗ꯫ ꯇꯥꯗ, ꯑꯩ ꯇꯥꯗꯒꯤ ꯇꯨꯝꯐꯝꯗꯨꯗ ꯉꯥꯏꯍꯥꯛꯇ ꯄꯣꯊꯥꯔꯨꯒꯦ꯫" "ꯑꯣ, ꯍꯣ ꯍꯣ ꯍꯣꯏ, ꯑꯩꯁꯨ ꯆꯪꯉꯛꯑꯒꯦ꯫" ꯏꯅꯥꯎꯗꯨ ꯌꯨꯝꯒꯤ ꯃꯥꯡꯒꯣꯜꯗ ꯇꯨꯃꯤꯟꯅ ꯐꯝꯂꯒ ꯂꯩꯕꯗꯨ ꯅꯦꯄꯥꯂꯤ ꯑꯍꯜꯗꯨꯅ ꯂꯥꯞꯅ ꯎꯏ꯫ "ꯀꯔꯤ ꯇꯧꯔꯕꯖꯥꯠꯅꯣꯅꯦ ꯃꯁꯤꯕꯣ?" ꯅꯦꯄꯥꯂꯤ ꯑꯍꯜꯗꯨ ꯂꯩꯁꯤꯡꯗꯨ ꯊꯥꯖꯤꯜꯂꯝꯂꯒ ꯃꯈꯨꯠꯇꯨ ꯍꯥꯝꯗꯣꯛꯂꯒ ꯏꯅꯥꯎꯒꯤ ꯃꯅꯥꯛꯇ ꯆꯪꯉꯤ꯫ "ꯀꯔꯤ ꯇꯧꯔꯒꯦꯅꯦ ꯅꯪꯕꯨ ꯏꯅꯥꯎ?" "ꯇꯥꯗ, ꯅꯃꯧ ꯅꯨꯄꯤꯗꯣ ꯂꯩꯃꯤꯟꯅꯕ ꯌꯥꯝꯅ ꯋꯥꯔꯦꯅꯦ꯫ ꯅꯨꯄꯤ ꯂꯧꯕꯗ ꯃꯃꯥ ꯌꯦꯡꯂꯒ ꯂꯧ ꯍꯥꯏꯕ ꯑꯍꯜ ꯂꯃꯟꯁꯤꯡꯒꯤ ꯄꯥꯎꯔꯧꯗꯣ ꯌꯥꯝ ꯆꯨꯝꯃꯤ ꯉꯁꯤꯗꯤ꯫ ꯃꯃꯥꯒ ꯀꯔꯤꯃꯠꯇ ꯈꯦꯠꯅꯗꯦ꯫ ꯅꯪꯒꯤ ꯅꯨꯄꯤꯅ ꯀꯔꯤ ꯍꯥꯏꯔꯤꯕꯅꯣꯅꯦ?" "ꯇꯥꯗ, ꯑꯩꯁꯤ ꯅꯨꯄꯤ ꯑꯃ ꯊꯤꯔꯒ ꯃꯐꯝꯁꯤꯗ ꯂꯣꯟꯅ ꯂꯩꯃꯤꯟꯅꯔꯤ꯫" ꯅꯦꯄꯥꯂꯤ ꯑꯍꯜꯗꯨ ꯏꯅꯥꯎꯗꯨ ꯃꯨꯟꯅ ꯌꯦꯡꯉꯤ꯫ "ꯑꯗꯨ ꯑꯣꯏꯔꯒꯅ ꯅꯪꯒꯤ ꯅꯨꯄꯤꯗꯣ ꯁꯤꯗ ꯄꯨꯔꯛꯂꯒ ꯌꯦꯡꯍꯜꯂꯣꯗꯅ, ꯊꯥꯖꯅꯕ꯫" "ꯑꯗꯨꯁꯨ ꯌꯥꯗꯦ ꯇꯥꯗ꯫ ꯑꯩꯅ ꯂꯣꯠꯁꯤꯜꯂꯒ ꯊꯝꯈ꯭ꯔꯒ ꯅꯨꯄꯤꯗꯨꯕꯨ ꯃꯥꯅ ꯀꯃꯥꯏ ꯎꯗꯣꯏꯅꯣ? ꯃꯃꯥꯗꯨꯁꯨ ꯃꯆꯥꯅꯨꯄꯤꯒꯤ ꯃꯤꯆꯪꯅꯤ꯫" "ꯏ, ꯃꯥꯒꯤꯗꯨꯗꯤ ꯀꯥꯂꯦꯐꯨ, ꯀꯥꯟꯗ꯭ꯔꯦꯐꯨ ꯍꯥꯏꯕ ꯃꯤꯇꯩ ꯅꯣꯏꯒꯤ ꯃꯔꯩ ꯑꯃ ꯂꯩꯕꯗꯣ, ꯑꯗꯨꯅꯤꯅꯦ ꯏꯕꯨꯡꯉꯣ, ꯅꯪꯒꯤ ꯅꯨꯄꯤꯒꯤ ꯃꯔꯩꯗꯣ꯫ ꯅꯪꯅ ꯇꯧꯁꯨ ꯇꯧꯗꯕ ꯊꯕꯛꯇꯨꯗ ꯌꯥꯝ ꯍꯦꯟꯅ ꯈꯟꯖꯤꯜꯂꯨꯅꯨ꯫ ꯅꯣꯡꯄꯣꯛꯂꯣꯝꯒꯤ ꯂꯩꯔꯛꯁꯤꯗꯅꯦ, ꯂꯩ ꯌꯥꯝꯅ ꯍꯧꯕ ꯏꯃꯨꯡ ꯑꯃ ꯂꯩ꯫ ꯑꯩꯅ ꯂꯩ ꯈꯔ ꯄꯤꯌꯨ ꯍꯥꯏꯕꯅꯤ꯫ ꯁꯦꯜꯒ ꯑꯣꯟꯅꯁꯤ ꯍꯥꯏꯔꯛꯏ꯫ ꯑꯗꯨꯗ ꯆꯠꯂꯨꯁꯤ꯫ ꯏꯕꯨꯡꯉꯣꯅ ꯄꯤꯔꯝꯕ ꯁꯦꯜꯗꯣ ꯂꯩ ꯆꯥꯔ ꯂꯩꯊꯣꯛꯈ꯭ꯔꯦ꯫ ꯍꯣꯏ ꯇꯥꯗ, ꯌꯦꯡꯉꯨꯔꯁꯤ꯫ ꯏꯅꯥꯎꯒ ꯅꯦꯄꯥꯂꯤ ꯑꯍꯜꯗꯨꯒ ꯂꯩ ꯆꯥꯔ ꯌꯣꯟꯐꯝꯗꯨꯗ ꯂꯥꯛꯏ꯫ ꯏꯅꯥꯎꯅ, "ꯑꯦ, ꯇꯥꯗ, ꯉꯥꯅꯨꯁꯨ ꯌꯥꯝ ꯂꯣꯏꯅꯦ꯫ ꯆꯥꯅꯕ ꯉꯥꯅꯨ ꯑꯃꯁꯨ ꯂꯩꯈꯤꯁꯤ꯫" "ꯍꯣꯏ, ꯍꯣꯏ, ꯌꯣꯟꯒꯗ꯭ꯔꯥ ꯍꯥꯟꯅ ꯍꯪꯁꯤ꯫ ꯑꯩ ꯃꯤ ꯀꯧꯒꯦ꯫ ꯍꯣ, ꯃꯤ ꯂꯩꯕ꯭ꯔꯣ? ꯏꯃꯨꯡꯁꯤꯕꯨ ꯃꯤ ꯂꯩꯕ꯭ꯔꯣ? ꯍꯣ, ꯏꯕꯦꯝꯃ!" ꯅꯦꯄꯥꯂꯤ ꯑꯍꯜꯗꯨꯅ ꯀꯧꯕꯗꯨꯗ ꯆꯍꯤ 24, 25ꯒꯤ ꯂꯦꯡ ꯑꯣꯏꯕꯤ ꯂꯩꯁꯥꯕꯤ ꯑꯃ ꯊꯣꯛꯂꯛꯏ꯫ ꯂꯩꯁꯥꯕꯤꯗꯨ ꯃꯁꯛ ꯃꯇꯧ ꯑꯗꯨꯝ ꯅꯨꯡꯁꯤ, ꯌꯦꯡꯕ ꯅꯨꯡꯉꯥꯏ, ꯌꯨꯝ ꯀꯣꯏꯒꯗꯕ ꯅꯨꯄꯤꯒꯤ ꯃꯁꯛꯅꯤ꯫ ꯂꯩꯁꯥꯕꯤꯗꯨꯅ ꯅꯦꯄꯥꯂꯤ ꯑꯍꯜ ꯑꯗꯨꯗ, "ꯄꯨꯄꯨ, ꯑꯩꯈꯣꯏ ꯕꯥꯁꯤ ꯂꯩꯇꯤꯌꯦ꯫" "ꯅꯣꯏ ꯕꯥꯁꯤ ꯍꯪꯕ ꯅꯠꯇꯦ ꯏꯆꯥꯅꯨꯄꯤ, ꯅꯣꯏꯒꯤ ꯅꯃꯥ ꯂꯩꯕ꯭ꯔꯣ?" ꯊꯥꯗꯣꯏꯅ, "ꯏꯃꯥꯗꯤ ꯂꯩ꯫" "ꯅꯃꯥꯗꯒꯤ ꯂꯩ ꯆꯥꯔ ꯈꯔ ꯂꯧꯒꯦ꯫ ꯑꯩꯅꯅꯦ ꯉꯥꯡꯅꯔꯝꯕꯅꯤ, ꯅꯃꯥ ꯀꯧꯊꯣꯔꯛꯎ꯫" "ꯍꯣꯏ꯫" "ꯏꯃꯥ, ꯍꯣꯏ ꯏꯃꯥ, ꯂꯩ ꯆꯥꯔ ꯌꯣꯟꯒꯦ ꯍꯥꯏꯕ꯭ꯔꯣ? ꯃꯤ ꯂꯩꯕ ꯂꯥꯛꯑꯦ꯫" ꯊꯥꯗꯣꯏꯒꯤ ꯃꯃꯥꯗꯣ ꯊꯣꯛꯂꯛꯏ꯫ "ꯇꯥꯗ, ꯑꯄꯥꯝꯕ ꯂꯩ ꯆꯥꯔꯁꯤꯡꯗꯣ ꯈꯜꯂꯒꯅꯦ ꯍꯦꯛꯇ ꯊꯥꯡꯗꯣꯛꯄꯤꯔꯣ꯫ ꯕꯦꯝꯃ, ꯊꯥꯗꯣꯏ, ꯐꯤꯗꯥ ꯄꯨꯊꯣꯔꯛꯑꯣ꯫" ꯅꯦꯄꯥꯂꯤ ꯑꯍꯜꯗꯨ ꯂꯩ ꯆꯥꯔꯁꯤꯡꯗꯨ ꯈꯟꯗꯣꯛꯏ꯫ ꯏꯅꯥꯎꯅ, "ꯏꯟꯗꯣꯝꯆꯥ, ꯉꯥꯅꯨꯁꯦ ꯑꯃꯗ ꯈꯥꯏꯕꯤꯔꯣ, ꯅꯨꯃꯤꯗꯥꯡ ꯆꯥꯅꯕ꯫" ꯅꯨꯃꯤꯗꯥꯡ ꯏꯅꯥꯎꯒ ꯅꯦꯄꯥꯂꯤ ꯑꯍꯜꯗꯨꯒ ꯉꯥꯅꯨꯗꯨ ꯊꯣꯡꯂꯤ꯫ ꯏꯅꯥꯎꯗꯨ ꯌꯨ ꯂꯤꯛꯂꯤ ꯑꯃꯁꯨ ꯄꯥꯏꯔꯤ, ꯑꯗꯨꯒ ꯍꯥꯏꯐꯦꯠꯁꯨ ꯉꯥꯎꯔꯤ꯫ "ꯇꯥꯗ, ꯑꯩ ꯃꯇꯝ ꯈꯔ ꯁꯤꯗ ꯂꯩꯒꯦ꯫" "ꯑꯣ, ꯐꯩꯅꯦ ꯏꯕꯨꯡꯉꯣ꯫ ꯑꯗꯣ ꯏꯕꯨꯡꯉꯣ, ꯐꯃꯨꯡꯁꯤꯗꯤ ꯌꯥꯝꯅ ꯄꯤꯛꯏꯅꯦ꯫ ꯏꯇꯣꯝꯇ ꯇꯨꯝꯕ ꯐꯥꯎ ꯀꯣꯟꯅꯗꯦ꯫" "ꯇꯥꯗ, ꯉꯁꯤꯒꯤꯗꯤ ꯑꯩ ꯃꯈꯥꯗ ꯊꯥꯔꯒ ꯇꯨꯝꯃꯒꯦ꯫ ꯍꯌꯦꯡ ꯑꯃ ꯂꯩꯔꯁꯤ꯫" "ꯀꯩꯁꯨ ꯀꯥꯏꯗꯦ꯫ ꯑꯩꯁꯨ ꯏꯇꯣꯝꯇ ꯂꯩꯕ ꯅꯨꯡꯉꯥꯏꯇꯦ꯫ ꯆꯤꯡꯗꯒꯤ ꯁꯖꯤꯒ ꯈꯣꯡꯂꯛꯄꯁꯦ ꯌꯥꯝ ꯀꯤ꯫ ꯑꯗꯣ ꯇꯥꯗ, ꯉꯁꯥꯏꯒꯤ ꯉꯥꯅꯨ ꯌꯣꯟꯕꯤꯒꯤ ꯃꯆꯥꯅꯨꯄꯤꯗꯣ, ꯃꯁꯛꯇꯣ ꯌꯦꯡꯕ ꯌꯥꯝ ꯅꯨꯡꯁꯤꯅꯦ꯫ ꯏꯊꯛ ꯏꯔꯥꯡ ꯀꯔꯤꯅꯣ ꯈꯪꯖꯗꯕꯤ ꯑꯉꯥꯡꯅꯤ, ꯏꯄꯪ ꯄꯪꯅ ꯆꯝꯕꯅꯤ꯫ ꯑꯗꯣ ꯅꯪꯗꯤ ꯅꯨꯄꯤ ꯊꯤꯔꯕ, ꯅꯆꯥ ꯂꯩꯔꯕ ꯅꯨꯄꯥꯅꯤ ꯍꯥꯏꯕ ꯀꯥꯎꯒꯅꯨꯀꯣ ꯏꯕꯨꯡꯉꯣ꯫ ꯑꯗꯨ ꯇꯥꯗ, ꯑꯩꯒꯤ ꯋꯥꯈꯜ ꯑꯃ ꯂꯩ꯫ ꯇꯧꯗꯕ ꯊꯕꯛꯇ ꯇꯧꯋꯦ ꯍꯥꯏꯔꯗꯤ ꯇꯧꯗꯕ ꯊꯕꯛꯇꯣ ꯇꯧꯕ ꯇꯥꯕꯅꯤ꯫ ꯑꯩꯒꯤ ꯅꯨꯄꯤꯅ ꯑꯩꯉꯣꯟꯗ ꯅꯨꯄꯤ ꯑꯇꯣꯝꯕꯤ ꯑꯃ ꯊꯤꯔꯒ ꯃꯐꯝꯁꯤꯗ ꯂꯣꯟꯅ ꯂꯩꯃꯤꯟꯅꯔꯦꯅ ꯒꯤꯠ ꯅꯝꯂꯕꯅꯤꯅ ꯅꯨꯄꯤ ꯑꯇꯣꯝꯕꯤ ꯑꯃ ꯊꯤꯕ ꯇꯥꯕꯅꯤꯅꯦ꯫ ꯇꯧꯗꯅ ꯇꯧꯏ ꯍꯥꯏꯔꯗꯤ ꯇꯧꯗꯕ ꯊꯕꯛꯇꯣ ꯇꯧꯕ ꯇꯥꯕꯅꯤ꯫ ꯑꯗꯨ ꯇꯥꯗ, ꯅꯨꯄꯤ ꯃꯆꯥꯒꯤ ꯄꯨꯟꯁꯤꯗꯨꯕꯨꯗꯤ ꯑꯩꯅ ꯌꯥꯝ ꯅꯨꯡꯉꯥꯏꯅ ꯊꯝꯕꯤꯅꯤ꯫ ꯑꯩ ꯑꯐꯕ ꯃꯤꯅꯤ ꯇꯥꯗ꯫ ꯏꯅꯥꯎꯗꯨ ꯌꯨꯁꯨ ꯐꯖꯅ ꯑꯗꯨꯃꯛ ꯉꯥꯎꯔꯦ꯫ ꯏꯅꯥꯎꯗꯨ ꯌꯥꯝ ꯁꯥꯎꯅ ꯈꯨꯗꯣꯝꯕꯤ ꯁꯤꯡꯗꯨꯅ ꯃꯥꯒꯤ ꯅꯨꯄꯤꯗ ꯆꯩꯔꯤ꯫ "ꯑꯩꯒꯤ ꯅꯨꯄꯤ ꯈꯥꯏꯅ ꯊꯣꯛꯀꯅꯤ꯫ ꯑꯉꯥꯡꯗꯣ ꯑꯩꯅ ꯂꯧꯔꯅꯤ꯫ ꯅꯣꯡꯃꯇ ꯃꯆꯥ ꯌꯦꯡꯁꯤꯟꯕ ꯉꯝꯗꯕꯤ ꯅꯨꯄꯤꯗꯣ꯫ ꯏꯆꯥ ꯅꯨꯄꯥꯅ ꯃꯈꯣꯡ ꯇꯦꯛꯂꯤꯗꯣ ꯃꯥꯅ ꯂꯩꯀꯥꯏ ꯀꯣꯏꯔꯒ ꯍꯤꯛꯄꯤ꯫ ꯇꯨ ꯇꯨ, ꯍꯤꯛꯄꯤ ꯈꯪꯉꯤꯗꯅ ꯇꯥꯗ꯫ ꯑꯃꯣꯠꯄ ꯃꯀꯣꯛꯇ, ꯃꯣꯏꯒꯤ ꯃꯀꯣꯛꯇ ꯂꯩꯕ ꯇꯦꯟꯗꯣ ꯑꯗꯨ ꯐꯥꯔꯒ ꯈꯨꯖꯤꯟꯅ ꯗ꯭ꯔꯦꯛ ꯂꯥꯎꯅ ꯁꯦꯒꯥꯏꯗꯣꯏꯕ꯫ ꯑꯗꯣ ꯍꯤꯛꯄꯤꯗꯣ ꯀꯥꯏꯅꯔꯒ ꯃꯤꯋꯥ ꯉꯥꯡꯅꯔꯒ ꯂꯩꯔꯤꯉꯩ ꯑꯉꯥꯡꯗꯣ ꯒꯥꯔꯤꯅ ꯊꯣꯝꯃꯒ ꯃꯈꯣꯡꯗꯣ ꯇꯦꯛꯏꯕꯅꯤꯅꯦ ꯇꯥꯗ꯫" ꯏꯅꯥꯎꯗꯣ ꯃꯩꯗꯒ ꯈꯨꯗꯣꯝꯕꯤꯒ ꯊꯤꯜꯂꯤ꯫ "ꯃꯁꯥꯗ ꯍꯪꯉꯨ ꯊꯥꯖꯗ꯭ꯔꯒ꯫ ꯍꯧꯖꯤꯛꯃꯛ ꯆꯠꯁꯤ, ꯃꯅꯥꯛꯇ ꯆꯠꯁꯤ꯫ ꯑꯩ ꯍꯪꯒꯦ, ꯇꯥꯗ ꯇꯨꯃꯤꯟꯅ ꯇꯥꯎ꯫ ꯏꯁꯦ, ꯒꯥꯔꯤꯁꯨ ꯑꯁꯤꯗ ꯂꯩꯔꯦ, ꯇꯥꯗ ꯊꯧꯕꯤꯔꯣ, ꯍꯧꯖꯤꯛ ꯍꯦꯛꯇ ꯆꯠꯁꯤ꯫" "ꯊꯥꯖꯩꯌꯦ, ꯊꯥꯖꯩꯌꯦ ꯏꯕꯨꯡꯉꯣ꯫ ꯃꯩ ꯃꯅꯥꯛꯇ ꯐꯝꯂꯒ ꯍꯤꯗꯥꯛꯇꯣ ꯊꯛꯂꯗꯤ ꯉꯥꯎꯕ ꯁꯨꯝ ꯍꯦꯟꯒꯠꯂꯛꯂꯅꯤ꯫ ꯐꯛꯁꯤꯗ ꯉꯥꯏꯍꯥꯛꯇ ꯇꯨꯝꯊꯧꯁꯤ꯫" ꯏꯅꯥꯎꯗꯨ ꯐꯛꯇ ꯂꯣꯡꯅ ꯇꯨꯝꯂꯒ ꯀꯞꯄꯒ ꯑꯃꯨꯛ ꯍꯥꯏꯔꯛꯏ, "ꯇꯥꯗ, ꯑꯩ ꯉꯁꯥꯏꯒꯤ ꯑꯉꯥꯡꯗꯨꯃꯗꯤ ꯑꯩ ꯅꯨꯡꯁꯤꯌꯦ꯫ ꯑꯩꯒꯤ ꯌꯨꯝ ꯑꯃ ꯁꯤꯗ ꯁꯥꯔꯅꯤ, ꯑꯗꯨꯒ ꯃꯥ ꯂꯧꯔꯒ ꯃꯐꯝꯁꯤꯗ ꯂꯩꯔꯅꯤ꯫ ꯃꯈꯥ ꯇꯥꯕ ꯑꯩ ꯀꯔꯤꯝꯇ ꯈꯪꯗꯦ꯫ ꯑꯩ ꯑꯐꯕ ꯃꯤꯅꯤ꯫" ꯅꯦꯄꯥꯂꯤꯗꯨ ꯏꯅꯥꯎꯗ ꯌꯦꯡꯂꯒ ꯏꯟꯁꯥꯡꯗꯨ ꯇꯞꯅ ꯑꯣꯠꯂꯤ꯫ ꯏꯅꯥꯎꯗꯨ ꯇꯨꯝꯈ꯭ꯔꯦ꯫ ꯑꯌꯨꯛꯅꯤ꯫ ꯏꯅꯥꯎꯗꯨ ꯎ ꯃꯈꯣꯡ ꯑꯃꯗ ꯃꯇꯣꯝꯇ ꯂꯩ ꯄꯥꯝꯕꯤ ꯑꯃꯗ ꯌꯦꯡꯂꯒ ꯇꯨꯃꯤꯟꯅ ꯐꯝꯂꯤ꯫ ꯅꯦꯄꯥꯂꯤ ꯑꯍꯜꯗꯨ ꯉꯔꯥꯡ ꯉꯥꯅꯨ ꯆꯥꯕꯒꯤ ꯈꯥꯡꯗꯨ ꯐꯦꯡꯂꯤ꯫ ꯅꯦꯄꯥꯂꯤ ꯑꯍꯜꯗꯨꯅ ꯏꯅꯥꯎꯗ, "ꯏꯅꯥꯎ꯫" "ꯇꯥꯗ꯫" "ꯑꯗꯣ ꯅꯪ ꯅꯨꯄꯤ ꯊꯤꯔꯦ ꯍꯥꯏꯕꯗꯤ ꯈꯪꯍꯟꯕ ꯌꯥꯗꯦꯀꯣ꯫ ꯅꯥꯇꯣꯟ ꯁꯨꯃꯥꯡꯒꯤ ꯅꯀꯣꯏꯗꯣ ꯃꯗꯨ ꯐꯥꯟꯗꯣꯛꯎ, ꯄꯨꯂꯤꯁ ꯌꯥꯝ ꯃꯥꯜꯂꯤ꯫" ꯑꯁꯦꯡꯕꯒꯤꯁꯨ ꯏꯅꯥꯎꯗꯨ ꯃꯅꯤꯄꯨꯔ ꯄꯨꯂꯤꯁꯀꯤ ꯑꯣꯐꯤꯁꯥꯔꯅꯤ꯫ ꯏꯅꯥꯎꯗꯨ ꯅꯦꯄꯥꯂꯤ ꯑꯍꯜꯗꯨꯗ ꯌꯦꯡꯂꯒ ꯃꯀꯣꯏꯗꯨ ꯑꯃꯨꯛ ꯄꯥꯏ꯫ ꯆꯍꯤ ꯈꯔꯒꯤ ꯃꯇꯨꯡꯅꯤ ꯏꯅꯥꯎꯒ ꯊꯥꯗꯣꯏꯒꯗꯨ ꯃꯆꯥꯅꯨꯄꯤ ꯑꯃꯁꯨ ꯐꯪꯂꯝꯂꯦ꯫ ꯅꯣꯡꯃ ꯊꯥꯗꯣꯏꯅ ꯏꯅꯥꯎꯗ ꯌꯥꯝ ꯑꯣꯏꯅꯖꯅ, "ꯇꯥꯃꯣ, ꯌꯨꯝꯗ ꯑꯃꯨꯛꯇꯪꯗꯤ ꯆꯠꯂꯨꯁꯤꯕ?" "ꯏꯁ, ꯌꯨꯝꯕꯨ ꯑꯁꯨꯛ ꯌꯥꯝ ꯅꯛꯏꯁꯤꯗꯤ, ꯍꯧꯖꯤꯛ ꯑꯗꯨꯝ ꯆꯠꯂꯨꯁꯤꯁꯦ꯫" "ꯑꯩꯒꯤ ꯌꯨꯝ ꯍꯥꯏꯕ ꯅꯠꯇꯦ, ꯅꯣꯏꯒꯤ ꯍꯥꯏꯕꯅꯤ꯫" "ꯊꯥꯗꯣꯏ, ꯆꯠꯂꯣꯏ ꯁꯤꯗ꯫ ꯑꯩꯗꯤ ꯌꯨꯝꯒꯤ ꯃꯤꯒ ꯈꯠꯅꯔꯒ ꯁꯤꯗ ꯅꯪꯒ ꯂꯩꯔꯕꯅꯤ꯫ ꯌꯨꯝꯗ ꯄꯨꯟꯁꯤꯒꯤ ꯆꯪꯂꯔꯣꯏ꯫ ꯑꯗꯣ ꯑꯃꯨꯛꯇꯪꯗꯤ ꯆꯠꯂꯨꯁꯦ ꯍꯥꯏꯕ꯫ ꯌꯨꯝꯗ ꯆꯪꯗ꯭ꯔꯁꯨ ꯇꯥꯃꯣꯅ ꯑꯣꯐꯤꯁ ꯀꯥꯕꯗ ꯌꯨꯝꯗꯣ ꯑꯗꯨꯈꯛ ꯌꯦꯡꯖꯒꯦꯕ꯫" "ꯏꯔꯥꯡ ꯐꯠꯇꯦꯅꯦ ꯊꯥꯗꯣꯏ꯫ ꯂꯥꯜꯍꯧꯕꯒꯤ ꯏꯔꯥꯡ ꯌꯥꯝ ꯀꯜꯂꯤ꯫ ꯑꯩꯅ ꯒꯥꯔꯤ ꯊꯧꯔꯤꯉꯩ ꯅꯣꯡꯃꯩ ꯄꯥꯏꯕꯁꯤꯡꯅ ꯑꯦꯝꯕꯨꯁ ꯇꯧꯔꯛꯂꯗꯤ ꯑꯉꯥꯡꯗꯨ ꯌꯥꯎꯔꯒꯅꯦ ꯄꯨꯟꯅ ꯑꯃꯨꯛ ꯁꯤꯃꯤꯟꯅꯅꯤ꯫" "ꯇꯥꯃꯣ, ꯅꯪ ꯃꯤ ꯀꯌꯥꯝ ꯍꯥꯠꯂꯨꯔꯒꯦ ꯑꯗꯨ ꯌꯥꯝ ꯀꯤꯔꯤꯗꯨꯕꯣ?" "ꯀꯥꯏꯗꯩꯅꯣ? ꯉꯥ ꯐꯥꯎꯕ ꯍꯥꯠꯇꯕ ꯑꯩꯅ ꯃꯤ ꯀꯃꯥꯏ ꯍꯥꯠꯄ ꯉꯝꯗꯣꯏꯅꯣ? ꯑꯗꯨꯒ ꯇꯥꯃꯣꯅ ꯑꯗꯨꯛ ꯌꯥꯝ ꯀꯤꯔꯤ ꯀꯩꯒꯤꯅꯣ?" ꯏꯅꯥꯎꯗꯨ ꯃꯇꯣꯝꯇ ꯃꯨꯔꯨꯝ ꯃꯨꯔꯨꯝ ꯑꯃꯨꯛ ꯁꯣꯜꯂꯤ꯫ "ꯑꯁ, ꯑꯩꯁꯨ ꯅꯨꯄꯤ ꯑꯅꯤ ꯂꯣꯟꯕꯗꯒꯤ ꯑꯣꯏꯗꯕꯗꯤ ꯐꯖꯅ ꯉꯥꯡꯕ ꯍꯩꯔꯦ꯫ ꯅꯣꯡꯃꯗ 100ꯇ 90%ꯗꯤ ꯑꯣꯏꯗꯕꯅꯤ ꯑꯩꯅ ꯊꯥꯗꯣꯏꯗ ꯉꯥꯡꯂꯤꯁꯤ꯫" "ꯇꯥꯃꯣ꯫" "ꯇꯥꯗ ꯅꯦꯄꯥꯂꯤ ꯂꯥꯛꯑ ꯃꯥꯜꯂꯦ꯫" "ꯏꯃꯥꯏ, ꯅꯦꯄꯥꯂꯤꯗꯣ ꯃꯃꯤꯡ ꯅꯠꯇꯦ, ꯐꯨꯔꯨꯞ ꯑꯃꯒꯤ ꯃꯃꯤꯡꯅꯤ ꯏꯕꯦꯝꯃ꯫ ꯅꯦꯄꯥꯂꯤ ꯃꯆꯥ, ꯅꯦꯄꯥꯂꯤ ꯍꯥꯏꯕꯒꯤ ꯋꯥꯅꯤ ꯑꯩꯅ꯫ ꯅꯪꯗꯤ ꯑꯉꯥꯡꯅꯤ, ꯄꯥꯕꯨꯡ ꯀꯧ꯫" ꯅꯦꯄꯥꯂꯤ ꯑꯍꯜꯗꯨ ꯃꯌꯨꯝꯗ ꯊꯥ 2ꯃꯨꯛ ꯂꯩꯔꯨꯔꯒ ꯑꯃꯨꯛ ꯂꯥꯛꯄꯅꯤ꯫ ꯅꯦꯄꯥꯂꯤ ꯑꯍꯜꯗꯨꯅ ꯏꯅꯥꯎꯗ ꯅꯣꯛꯂꯒ ꯂꯥꯞꯅ ꯀꯧꯔꯛꯏ, "ꯏꯅꯥꯎ, ꯅꯪꯗꯤ ꯁꯝꯍꯥ ꯁꯝꯀꯛ ꯐꯤꯖꯦꯛ ꯆꯥꯛꯆꯥ ꯅꯍꯥ ꯌꯥꯝ ꯃꯥꯜꯂꯦꯅꯦ꯫" "ꯇꯥꯗꯅ ꯀꯣꯏ ꯀꯛꯊꯠꯍꯟꯕꯗꯒꯤ ꯑꯣꯏꯔꯝꯅꯤ ꯍꯣꯡꯂꯛꯂꯤꯕ ꯃꯌꯥꯝꯁꯦ꯫ ꯁꯛ ꯐꯖꯕꯁꯦ ꯅꯍꯥ ꯑꯗꯨꯝ ꯃꯥꯟꯕꯅꯤ꯫ ꯊꯥꯗꯣꯏ, ꯑꯉꯥꯡꯗꯤ ꯆꯠꯄ ꯍꯩꯔꯝꯂꯅꯤꯅ? ꯎꯝ, ꯍꯩꯔꯦꯅꯦ ꯄꯥꯂꯤ ꯄꯥꯕꯨꯡ꯫ ꯏꯅꯥꯎꯅ, ꯏꯍꯦ, ꯄꯦꯜꯂꯕꯅꯦ ꯑꯩꯗꯤ꯫ ꯅꯣꯡꯃ ꯅꯦꯄꯥꯂꯤ ꯑꯍꯜꯗꯨ ꯇꯍꯥ ꯇꯍꯥ ꯁꯨꯟꯗ꯭ꯔꯕꯥꯟꯒꯤ ꯂꯩꯀꯣꯜ ꯆꯪꯐꯝ ꯈꯨꯜꯒꯤ ꯂꯝꯕꯤꯗꯨꯗꯒꯤ ꯏꯅꯥꯎꯒꯤ ꯃꯅꯥꯛꯇ ꯀꯟꯅ ꯆꯦꯜꯂꯛꯏ꯫ ꯊꯥꯗꯣꯏꯗꯨ ꯌꯣꯝꯄꯥꯛ ꯑꯃ ꯄꯥꯏꯔꯒ ꯂꯩ ꯆꯥꯔ ꯈꯔ ꯂꯤꯡꯂꯤ, ꯑꯗꯨꯒ ꯏꯅꯥꯎꯅ ꯃꯆꯥꯅꯨꯄꯤꯗꯨ ꯄꯝꯂꯒ ꯏꯁꯩ ꯁꯛꯂꯒ ꯊꯥꯗꯣꯏꯒꯤ ꯃꯅꯥꯛꯇ ꯂꯦꯞꯂꯤ꯫ ꯅꯦꯄꯥꯂꯤ ꯑꯍꯜꯗꯨ ꯂꯩꯀꯣꯜꯂꯣꯝꯗ ꯁꯣꯔ ꯐꯤꯐꯥ ꯐꯤꯐꯥ ꯀꯥꯝꯂꯒ ꯆꯪꯉꯛꯏ, ꯑꯗꯨꯒ ꯏꯅꯥꯎꯗ ꯀꯧꯔꯛꯏ꯫ "ꯑꯩ, ꯏꯅꯥꯎ, ꯇꯥꯔꯤꯕꯅꯤ ꯅꯪꯕꯣ, ꯏꯕꯨꯡꯉꯣ?" "ꯑꯣ, ꯇꯥꯔꯦ, ꯇꯥꯔꯦ, ꯇꯥꯗ꯫" "ꯏꯆꯥꯊꯣꯏ, ꯀꯞꯄꯇ ꯍꯣꯏꯗꯦꯀꯣ꯫" ꯏꯅꯥꯎꯗꯨ ꯑꯉꯥꯡꯗꯨ ꯄꯝꯂꯒ ꯅꯦꯄꯥꯂꯤ ꯑꯍꯜꯗꯨꯒꯤ ꯃꯅꯥꯛꯇ ꯆꯪꯉꯤ꯫ ꯊꯥꯗꯣꯏꯗꯨ ꯂꯥꯞꯅ ꯂꯦꯞꯂꯒ ꯃꯣꯏ ꯑꯅꯤꯗ ꯌꯦꯡꯂꯤ꯫ ꯅꯦꯄꯥꯂꯤ ꯑꯍꯜꯗꯨꯅ ꯏꯅꯥꯎꯗ ꯍꯨꯃꯥꯡ ꯇꯞ ꯇꯞ ꯇꯥꯅ ꯍꯥꯏꯔꯛꯏ, "ꯏꯕꯨꯡꯉꯣ, ꯅꯪꯒꯤ ꯃꯅꯤ ꯕꯦꯒꯇ ꯍꯥꯞꯂꯝꯕ ꯐꯣꯇꯣꯗꯣ ꯅꯨꯄꯤꯗꯣ ꯃꯥꯜꯂꯤ꯫ ꯉꯥꯔꯤꯌꯥꯟ ꯆꯤꯡꯒꯤ ꯑꯩꯈꯣꯏꯒꯤ ꯈꯨꯜ ꯆꯪꯐꯝ ꯂꯝꯕꯤꯗ ꯀꯥꯔ ꯑꯉꯧꯕ ꯑꯃꯗꯩ ꯀꯨꯝꯊꯔꯛꯄꯗꯣ, ꯂꯝꯕꯤ ꯃꯇꯥꯏꯗ ꯀꯤꯍꯣꯝ ꯌꯣꯟꯕꯗꯣ, ꯃꯗꯨ ꯂꯩꯍꯧꯕꯅꯤ꯫ ꯃꯐꯝꯁꯤꯗ ꯆꯪꯉꯛꯀꯗꯕ ꯃꯥꯜꯂꯤ꯫ ꯑꯩꯈꯣꯏ ꯍꯧꯖꯤꯛ ꯀꯔꯤ ꯇꯧꯅꯤ?" ꯏꯅꯥꯎꯗ ꯂꯋꯥꯏ ꯂꯨꯇꯣꯟ ꯁꯥꯠꯂꯤ꯫ "ꯏꯁ, ꯃꯐꯝꯁꯤꯗꯤ ꯀꯔꯝ ꯍꯥꯏꯅ ꯀꯅꯥꯅ ꯇꯥꯛꯇꯅ ꯈꯪꯂꯤꯕ?" ꯏꯅꯥꯎꯗꯨ ꯊꯥꯗꯣꯏꯒꯤ ꯃꯅꯥꯛꯇ ꯗꯣꯡ ꯗꯣꯡ ꯂꯥꯎꯅ ꯆꯦꯟꯁꯤꯟꯈꯤ꯫ ꯊꯥꯗꯣꯏꯁꯨ ꯏꯅꯥꯎꯗ ꯉꯛꯅ ꯌꯦꯡꯉꯤ꯫ ꯏꯅꯥꯎ ꯑꯉꯥꯡꯗꯨ ꯊꯥꯗꯣꯏꯗ ꯄꯤꯁꯤꯜꯂꯤ꯫ "ꯊꯥꯗꯣꯏ, ꯅꯪ ꯑꯉꯥꯡꯁꯤ ꯄꯨꯔꯒ ꯏꯃꯨꯡꯗ ꯊꯨꯅ ꯆꯪꯉꯣ꯫" "ꯀꯔꯤ ꯇꯧꯔꯒꯦ ꯇꯥꯃꯣ?" "ꯑꯗꯨꯗ ꯃꯔꯝ ꯍꯪꯕꯒꯤ ꯃꯇꯝ ꯅꯠꯇꯦꯅꯦ, ꯊꯨꯅ ꯆꯪꯉꯣ꯫" ꯊꯥꯗꯣꯏꯗꯤ ꯏꯆꯝ ꯆꯝꯕ, ꯏꯄꯪ ꯄꯪꯖꯕꯤꯅꯤ꯫ ꯏꯅꯥꯎꯅ ꯅꯣꯡꯃꯇ ꯃꯉꯣꯟꯗ ꯊꯥꯗꯣꯏ ꯍꯥꯏꯕꯗꯒꯤ ꯍꯦꯟꯗꯕꯗꯨꯅ, ꯍꯥꯏꯔꯛꯂꯤꯕ ꯈꯣꯟꯗ ꯏꯅꯥꯎꯒꯤ ꯃꯑꯣꯡ ꯑꯗꯨꯗ ꯄꯥꯕꯨꯡꯗꯤ ꯅꯨꯡꯁꯤꯅ ꯋꯥꯔꯧꯅ ꯁꯥꯎꯈ꯭ꯔꯦ꯫ ꯊꯥꯗꯣꯏꯒ ꯏꯅꯥꯎꯒꯗꯨ ꯈꯠꯅ ꯈꯜꯂꯛꯏ꯫ ꯏꯅꯥꯎꯒꯤ ꯃꯁꯥꯗꯨ ꯍꯨꯃꯥꯡꯅ ꯄꯨꯝꯂꯨꯞ ꯂꯨꯞꯈ꯭ꯔꯦ꯫ ꯃꯁꯥꯗꯨ ꯅꯤꯛꯄꯅ ꯂꯣꯏꯈ꯭ꯔꯦ꯫ ꯏꯅꯥꯎꯗꯨ ꯁꯥꯎꯅꯤꯡꯕꯣꯏ ꯄꯥꯈꯠꯄꯣꯏ ꯃꯅꯥꯛꯇ ꯂꯩꯔꯤꯕ ꯌꯣꯝꯄꯥꯛꯇꯨ ꯇꯥꯞ ꯄꯥꯏꯔꯒ ꯊꯥꯗꯣꯏꯒꯤ ꯃꯀꯣꯛꯇ ꯄꯣꯞ ꯂꯥꯎꯅ ꯊꯣꯝꯈꯤ꯫ ꯅꯦꯄꯥꯂꯤ ꯑꯍꯜꯗꯨ ꯍꯨꯃꯥꯡ ꯑꯅꯞꯄꯤ ꯀꯥꯏ꯫ ꯏꯅꯥꯎꯗꯨ ꯌꯣꯝꯄꯥꯛꯇꯨ ꯃꯈꯥꯗ ꯇꯨꯞ ꯂꯥꯎꯅ ꯈꯪꯊꯥ ꯑꯃꯨꯛ ꯊꯥꯗꯩ꯫ ꯌꯣꯝꯄꯥꯛ ꯃꯌꯥꯗꯨ ꯂꯣꯡꯊꯣꯛꯂꯒ ꯂꯩꯔꯤꯉꯩ ꯊꯥꯗꯣꯏꯒꯤ ꯑꯉꯥꯡꯗꯨ ꯃꯈꯨꯠꯇꯒꯤ ꯇꯥꯔꯛꯏ, ꯑꯗꯨꯒ ꯌꯣꯝꯄꯥꯛ ꯃꯌꯥꯗ ꯃꯉꯛꯁꯝꯗꯨ ꯇꯥꯁꯤꯜꯂꯤ꯫ ꯃꯋꯥ ꯃꯆꯥꯒꯤ ꯏꯅ ꯃꯐꯝ ꯑꯗꯨ ꯂꯩꯈꯣꯝ ꯊꯣꯛꯈꯩ ꯄꯨꯝꯆꯥꯏ ꯆꯥꯏ꯫ ꯊꯥꯗꯣꯏꯒ ꯃꯆꯥꯅꯨꯄꯤꯒꯗꯨ ꯃꯐꯝ ꯑꯗꯨꯗ ꯁꯤꯔꯦ꯫ ꯅꯦꯄꯥꯂꯤ ꯑꯍꯜꯗꯨ ꯒꯦꯠꯂꯣꯝꯗ ꯑꯃꯨꯛ ꯆꯦꯟꯊꯣꯛꯈꯤ꯫ ꯏꯅꯥꯎꯒꯤ ꯅꯨꯄꯤ ꯑꯍꯜꯗꯨ ꯌꯥꯝ ꯂꯥꯞꯅ ꯂꯝꯕꯤ ꯐꯠꯇꯕꯒꯤ ꯒꯥꯔꯤꯗꯨ ꯌꯥꯝ ꯇꯞꯅ ꯊꯧꯔꯛꯄꯗꯨ ꯅꯦꯄꯥꯂꯤ ꯑꯍꯜꯗꯨꯅ ꯎꯏ꯫ ꯅꯦꯄꯥꯂꯤ ꯑꯍꯜꯗꯨ ꯏꯅꯥꯎꯒꯤ ꯃꯅꯥꯛꯇ ꯀꯟꯅ ꯑꯃꯨꯛ ꯆꯦꯟꯁꯤꯜꯂꯛꯏ꯫ "ꯏꯕꯨꯡꯉꯣ, ꯑꯁꯤꯕ ꯍꯛꯆꯥꯡ ꯑꯅꯤꯁꯤ ꯌꯥꯝ ꯊꯨꯅ ꯂꯣꯠꯁꯤꯟꯗꯕ ꯌꯥꯔꯣꯏꯗꯧꯔꯤ꯫" ꯏꯅꯥꯎꯗꯨ ꯊꯥꯗꯣꯏꯒꯤ ꯑꯁꯤꯕ ꯍꯛꯆꯥꯡꯗꯨꯗ ꯌꯦꯡꯂꯒ ꯇꯔꯪ ꯑꯃꯗ ꯂꯦꯞꯂꯤ, ꯑꯗꯨꯒ ꯃꯆꯥꯅꯨꯄꯤꯗꯨꯗ ꯑꯃꯨꯛ ꯌꯦꯡꯉꯤ꯫ ꯅꯦꯄꯥꯂꯤ ꯑꯍꯜꯗꯨ ꯏꯅꯥꯎꯒꯤ ꯑꯁꯤꯕ ꯑꯉꯥꯡꯗꯨ ꯇꯥꯞ ꯂꯥꯎꯅ ꯄꯝꯂꯒ ꯃꯥꯒꯤ ꯏꯅ ꯀꯨꯞꯄ ꯌꯨꯝ ꯃꯅꯨꯡ ꯑꯗꯨꯗ ꯆꯦꯟꯁꯤꯟꯈꯤ꯫ ꯑꯗꯨꯒ ꯏꯅꯥꯎꯗ ꯂꯥꯎꯔꯛꯏ, "ꯏꯅꯥꯎ, ꯏꯅꯥꯎ, ꯌꯣꯝꯄꯥꯛꯇꯨ ꯄꯨꯁꯤꯜꯂꯛꯎꯅꯦ ꯅꯪꯕꯣ꯫ ꯑꯁ, ꯂꯣꯏꯔꯦꯗꯅ ꯉꯁꯤꯗꯤ, ꯄꯨꯟꯅ ꯁꯤꯃꯤꯟꯅꯕ ꯇꯥꯔꯦꯅꯦ ꯇꯧꯔꯤꯕꯁꯦ꯫" ꯅꯦꯄꯥꯂꯤ ꯑꯍꯜꯗꯨꯅ ꯏꯅꯥꯎꯗꯨ ꯃꯁꯥ ꯅꯣꯝꯂꯒ ꯊꯥꯗꯣꯏꯒꯤ ꯑꯁꯤꯕ ꯃꯁꯥꯗꯨ ꯃꯈꯣꯡ ꯅꯥꯝꯃ ꯄꯥꯏꯔꯒ ꯂꯩꯕꯥꯛꯇ ꯁꯣꯔꯣ ꯁꯣꯔꯣ ꯆꯤꯡꯂꯒ ꯃꯈꯨꯠ ꯅꯥꯝꯃꯅ ꯌꯣꯝꯄꯥꯛꯇꯨ ꯄꯥꯏꯔꯒ ꯃꯥꯒꯤ ꯌꯨꯝ ꯃꯅꯨꯡ ꯑꯗꯨꯗ ꯄꯨꯁꯤꯟꯈꯤ꯫ ꯅꯦꯄꯥꯂꯤ ꯑꯍꯜꯗꯨ ꯃꯥꯒꯤ ꯏꯅ ꯀꯨꯞꯄ ꯌꯨꯝ ꯃꯅꯨꯡ ꯑꯗꯨꯗ ꯌꯣꯝꯄꯥꯛꯇꯨꯅ ꯂꯩꯕꯥꯛ ꯇꯧꯕ ꯍꯧꯔꯛꯏ꯫ ꯏꯅꯥꯎꯗꯨ ꯊꯥꯗꯣꯏ ꯑꯃꯗꯤ ꯃꯆꯥꯅꯨꯄꯤꯒꯤ ꯑꯁꯤꯕ ꯍꯛꯆꯥꯡ ꯑꯅꯤꯗꯨꯗ ꯑꯃꯨꯛ ꯌꯦꯡ, ꯅꯦꯄꯥꯂꯤ ꯑꯍꯜ ꯑꯗꯨꯅ ꯂꯩꯕꯥꯛ ꯇꯧꯔꯤꯕꯗꯨꯗ ꯑꯃꯨꯛ ꯌꯦꯡ, ꯃꯄꯤꯁꯨ ꯂꯦꯞꯄ ꯂꯩꯇꯅ ꯁꯤꯟꯊꯔꯤ꯫ ꯏꯅꯥꯎꯅ ꯅꯦꯄꯥꯂꯤ ꯑꯍꯜꯗꯨꯗ ꯇꯞꯅ ꯍꯥꯏꯔꯛꯏ, "ꯗꯥꯗꯥ, ꯃꯣꯏ ꯑꯅꯤꯁꯤ ꯀꯩꯗꯧꯔꯒꯦ?" ꯅꯦꯄꯥꯂꯤ ꯑꯍꯜꯗꯨ ꯋꯥ ꯉꯥꯡꯗꯦ, ꯂꯩꯕꯥꯛꯇꯨ ꯖꯣꯕ ꯖꯣꯕ ꯇꯧꯏ꯫ ꯑꯗꯨꯒ ꯊꯥꯗꯣꯏꯒ ꯑꯉꯥꯡꯒꯗꯨ ꯂꯩꯕꯥꯛ ꯃꯅꯨꯡꯗ ꯇꯨꯞ ꯇꯨꯞ ꯂꯥꯎꯅ ꯏꯟꯊꯔꯒ ꯂꯩꯕꯥꯛꯁꯤꯡꯗꯨ ꯈꯣꯠꯆꯤꯜꯂꯤ꯫ ꯇꯥꯟꯖꯥꯗꯨꯗ ꯒꯦꯠꯂꯣꯝꯗ ꯒꯥꯔꯤ ꯍꯣꯔꯣꯟ ꯑꯃ ꯇꯤꯠ ꯇꯤꯠ ꯂꯥꯎꯅ ꯈꯣꯡꯂꯛꯏ꯫ ꯅꯦꯄꯥꯂꯤ ꯑꯍꯜꯗꯨ ꯈꯪꯄ꯭ꯔꯦꯛ ꯈꯪꯅ ꯏꯅꯥꯎꯗ, "ꯍꯩ, ꯏꯅꯥꯎ, ꯅꯪ ꯃꯄꯥꯟꯗ ꯊꯣꯛꯂꯛꯀꯅꯨ꯫ ꯁꯤꯗ ꯁꯨꯝ ꯂꯩꯔꯝꯃꯨꯀꯣ꯫ ꯑꯩꯅ ꯍꯥꯏꯁꯤ ꯈꯪꯉꯅꯤꯀꯣ?" ꯏꯅꯥꯎꯗꯨ ꯃꯉꯛ ꯅꯣꯝꯂꯒ ꯅꯦꯄꯥꯂꯤ ꯑꯍꯜꯗꯨꯗ ꯌꯦꯡꯂꯒ ꯑꯃꯨꯛ ꯂꯩꯍꯧꯏ꯫ ꯅꯦꯄꯥꯂꯤ ꯑꯍꯜꯗꯨ ꯆꯦꯟꯊꯣꯛꯈ꯭ꯔꯦ꯫ ꯏꯅꯥꯎꯗꯨ ꯊꯥꯗꯣꯏꯒ ꯃꯆꯥꯅꯨꯄꯤꯒ ꯐꯨꯝꯂꯤꯕ ꯃꯐꯝꯗꯨꯗ ꯇꯞꯅ ꯐꯝꯂꯒ ꯂꯩꯕꯥꯛꯁꯤꯡꯗꯨ ꯄꯥꯏꯔꯒ ꯍꯤꯛ ꯍꯤꯛ ꯀꯞꯂꯤ꯫ "ꯀꯩꯅꯣ? ꯀꯩꯅꯣ ꯑꯩꯅ ꯍꯧꯖꯤꯛ ꯇꯧꯔꯤꯕꯁꯤꯕꯣ? ꯊꯥꯗꯣꯏ, ꯑꯩꯅ ꯇꯧꯔꯤꯕꯁꯤꯕꯨ ꯀꯔꯤꯅꯣ? ꯏꯆꯥ ꯊꯣꯏ, ꯑꯩ ꯌꯥꯝ ꯋꯥꯔꯦ꯫ ꯑꯩꯒꯤ ꯊꯃꯣꯏꯁꯤ ꯄꯨꯕ ꯉꯝꯗꯅ ꯋꯥꯔꯦ꯫ ꯑꯩꯁꯨ ꯁꯤꯔꯒꯦ꯫ ꯅꯣꯏ ꯑꯅꯤ ꯑꯩ ꯂꯧꯕ ꯂꯥꯛꯑꯣ꯫ ꯕꯕꯥ ꯌꯥꯝ ꯋꯥꯔꯦ꯫ ꯊꯥꯗꯣꯏ, ꯑꯩ ꯌꯥꯝꯅ ꯋꯥꯔꯦ꯫ ꯑꯩ ꯋꯥꯔꯦ꯫" ꯁꯣꯝꯗ ꯏꯅꯥꯎꯒꯤ ꯅꯨꯄꯤ ꯑꯍꯜꯗꯨꯒ ꯅꯦꯄꯥꯂꯤ ꯑꯍꯜꯒ ꯒꯦꯠꯇ ꯋꯥꯔꯤ ꯁꯥꯔꯤ꯫ ꯅꯦꯄꯥꯂꯤ ꯑꯍꯜꯗꯨꯅ, "ꯏꯕꯦꯝꯃ, ꯃꯥꯗꯤ ꯃꯐꯝꯁꯤꯗꯒꯤ ꯅꯨꯄꯤ ꯑꯃ ꯄꯨꯔꯒ ꯆꯠꯈꯤꯕ ꯌꯥꯝ ꯀꯨꯏꯔꯦꯅꯦ꯫" ꯏꯅꯥꯎꯒꯤ ꯅꯨꯄꯤ ꯑꯍꯜꯅ, "ꯌꯥꯝꯅ ꯑꯣꯛꯇꯕ ꯅꯨꯄꯥꯅꯤꯅꯦ ꯃꯥꯗꯤ꯫ ꯌꯨꯝꯕꯥꯟ ꯌꯥꯝꯅ ꯍꯣꯡꯕ, ꯌꯨꯝꯕꯥꯟ ꯌꯥꯝ ꯍꯣꯡꯕ ꯅꯨꯄꯥꯅꯤ꯫ ꯐꯔꯦ ꯑꯍꯜ, ꯃꯔꯛ ꯃꯔꯛꯇ ꯂꯥꯛꯀꯦ, ꯆꯠꯂꯦ꯫" "ꯂꯥꯛꯎꯅꯨꯗ ꯏꯕꯦꯝꯃ, ꯏꯅꯥꯎꯁꯨ ꯂꯩꯕ ꯅꯠꯇꯦ꯫ ꯑꯗꯣ ꯑꯍꯜ, ꯄ꯭ꯔꯣꯄꯔꯇꯤꯁꯤꯗꯤ ꯑꯩꯒꯤꯁꯨ ꯌꯥꯎꯔꯤꯕ ꯅꯠꯇ꯭ꯔꯣ?" "ꯏꯕꯦꯝꯃ, ꯅꯪꯒꯤ ꯄ꯭ꯔꯣꯄꯔꯇꯤ ꯌꯥꯎꯕ ꯂꯩꯀꯣꯜꯁꯦ ꯏꯅꯥꯎꯅ ꯈꯨꯜꯗ ꯄꯤꯊꯣꯛꯂꯝꯂꯦ꯫ ꯍꯧꯖꯤꯛꯇꯤ ꯂꯥꯛꯑꯁꯨ ꯀꯥꯟꯅꯔꯔꯣꯏ, ꯀꯔꯤꯃꯠꯇ ꯐꯪꯅꯤꯡꯉꯥꯏ ꯌꯥꯎꯗ꯭ꯔꯦ꯫" ꯅꯨꯄꯤ ꯑꯍꯜꯗꯨ ꯅꯦꯄꯥꯂꯤ ꯑꯍꯜꯗ ꯈꯥꯅ ꯌꯦꯡꯂꯝꯂꯒ ꯒꯥꯔꯤꯗꯨ ꯃꯃꯥꯏ ꯂꯩꯔꯒ ꯊꯧꯈ꯭ꯔꯦ꯫ ꯅꯦꯄꯥꯂꯤ ꯑꯍꯜꯗꯨ ꯒꯥꯔꯤꯗꯨꯗ ꯁꯥꯎꯅ ꯌꯦꯡꯂꯤ꯫ "ꯍꯩ, ꯏꯕꯦꯝꯃ, ꯅꯪꯁꯨ ꯀꯥꯏꯗꯅꯣꯃ ꯑꯦꯛꯁꯤꯗꯦꯟ ꯊꯣꯛꯂꯒ ꯁꯤꯔꯣꯏ꯫ ꯅꯪꯅ ꯊꯣꯛꯍꯟꯕ ꯉꯥꯛꯇꯅꯤ, ꯂꯝꯁꯤ ꯁꯤꯒꯗꯕꯤ ꯅꯨꯄꯤꯁꯤꯗꯤ꯫" ꯃꯇꯝ ꯈꯔꯒꯤ ꯃꯇꯨꯡ ꯏꯅꯥꯎꯁꯨ ꯋꯥꯈꯜ ꯂꯩꯅꯥ ꯑꯣꯏꯗꯨꯅ ꯂꯩꯈꯤꯗ꯭ꯔꯦ꯫ ꯅꯦꯄꯥꯂꯤ ꯑꯍꯜꯗꯨ ꯂꯩꯀꯣꯜ ꯑꯗꯨꯒꯤ ꯃꯅꯥꯛꯇ ꯂꯩꯕ ꯆꯤꯡꯒꯤ ꯃꯇꯥꯏ ꯑꯃꯗ ꯁꯪ ꯑꯃ ꯁꯥꯔꯒ ꯂꯩꯈ꯭ꯔꯦ꯫ ꯑꯗꯨꯕꯨ ꯏꯅꯥꯎꯅ ꯄꯥꯝꯖꯔꯝꯕ ꯂꯩꯀꯣꯜ ꯑꯣꯏꯔꯝꯕꯅ ꯅꯦꯄꯥꯂꯤ ꯑꯍꯜꯗꯨꯅ ꯁꯨꯟꯗ꯭ꯔꯕꯥꯟꯒꯤ ꯂꯩꯀꯣꯜ ꯑꯗꯨꯕꯨ ꯂꯝ ꯀꯣꯏꯕ ꯂꯥꯛꯄꯁꯤꯡꯗꯤ ꯆꯪꯍꯜꯂꯤ꯫ ꯑꯗꯨꯕꯨ ꯂꯝ ꯀꯣꯏꯕ ꯂꯥꯛꯄꯁꯤꯡꯅ ꯃꯃꯥ ꯃꯆꯥ ꯐꯨꯝꯈꯤꯕ ꯌꯨꯝ ꯑꯗꯨꯗ ꯂꯩꯕꯥꯛ ꯇꯧꯕꯒꯤ ꯈꯣꯟꯖꯦꯜ ꯑꯃ, ꯑꯉꯥꯡ ꯀꯞꯄꯒꯤ ꯈꯣꯟꯖꯦꯜ ꯑꯃꯒ ꯌꯥꯝ ꯇꯣꯏꯅ ꯇꯥꯔꯛꯄꯗꯒꯤ ꯂꯩꯀꯣꯜ ꯑꯗꯨꯗ ꯃꯤ ꯆꯪꯕꯒꯤ ꯆꯥꯡ ꯌꯥꯝꯅ ꯍꯟꯊꯈ꯭ꯔꯦ꯫ ꯌꯨꯝ ꯃꯅꯨꯡ ꯑꯗꯨꯗ ꯑꯍꯤꯡ ꯅꯨꯡꯊꯤꯜ ꯃꯇꯝ ꯅꯥꯏꯗꯕ ꯃꯑꯣꯡꯗ ꯌꯥꯝ ꯇꯣꯏꯅ ꯇꯝꯅꯔꯛꯄꯗꯒꯤ ꯅꯦꯄꯥꯂꯤ ꯑꯍꯜꯗꯨꯁꯨ ꯂꯩꯀꯣꯜ ꯑꯗꯨꯗ ꯆꯪꯕ ꯀꯤꯕꯗꯒꯤ ꯒꯦꯠ ꯑꯗꯨ ꯁꯣ ꯂꯣꯟꯁꯤꯜꯂꯒ ꯊꯝꯂꯛꯄ ꯆꯍꯤ ꯐꯅ ꯌꯥꯝꯂꯛꯂꯦ꯫ ꯔꯣꯖꯤꯠꯅ ꯋꯥꯔꯤ ꯂꯤꯔꯤꯉꯩ ꯄꯨꯡ 6 ꯇꯥꯔꯝꯂꯦ, ꯄꯨꯡ ꯃꯝꯂꯦ꯫ ꯑꯩꯅ ꯔꯣꯖꯤꯠꯇ, "ꯑꯁ, ꯊꯦꯡꯉꯤꯅꯦ ꯁꯤꯗꯤ ꯚꯥꯏ꯫" ꯇꯥꯟꯖꯥꯗꯨꯗ ꯌꯥꯝ ꯑꯍꯜ ꯑꯣꯏꯔꯕ, ꯆꯍꯤ 100ꯃꯨꯛꯀꯤ ꯂꯦꯡ ꯑꯣꯏꯒꯗꯕ ꯍꯅꯨꯕ ꯑꯃ ꯂꯩꯀꯣꯜ ꯇꯝꯅ ꯀꯦꯟꯗꯜ ꯄꯥꯏꯔꯒ ꯆꯪꯂꯛꯏ꯫ ꯍꯅꯨꯕ ꯑꯗꯨꯅ ꯑꯩꯈꯣꯏ ꯑꯅꯤꯗ, "ꯏꯁꯨꯁꯥ, ꯀꯦꯟꯗꯜꯁꯤꯗꯤ ꯅꯣꯏꯒꯤ ꯒꯥꯔꯤꯁꯤꯅ ꯇꯛꯈꯥꯏꯔꯕ ꯃꯥꯜꯂꯤꯅꯦ꯫" ꯑꯩꯈꯣꯏ ꯑꯅꯤ ꯒꯥꯔꯤꯗꯒꯤ ꯀꯨꯝꯊꯔꯒ ꯌꯦꯡꯉꯤ꯫ ꯑꯩꯅ ꯑꯍꯜꯗꯨꯗ, "ꯏꯄꯨ, ꯎꯍꯧꯗ꯭ꯔ ꯃꯥꯜꯂꯦ꯫ ꯏꯄꯨꯒꯤ ꯀꯦꯟꯗꯜꯗꯣ ꯄꯤꯕꯤꯔꯝꯃꯣ, ꯑꯩꯈꯣꯏ ꯊꯥꯟꯖꯔꯝꯂꯒꯦ꯫" "ꯍꯣꯏ, ꯍꯣꯏ꯫ ꯃꯩ ꯊꯥꯜꯂꯒ ꯂꯝ ꯑꯁꯤꯕꯨ ꯀꯣꯜꯂꯤꯕ ꯂꯥꯏ ꯑꯁꯤꯕꯨ ꯊꯃꯣꯏ ꯁꯦꯡꯅ ꯐꯖꯅ ꯈꯨꯔꯨꯝꯊꯣꯛꯂꯝꯃꯨꯀꯣ꯫ ꯃꯐꯝꯁꯤꯗ ꯃꯄꯥꯟ ꯏꯄꯥꯟ ꯊꯣꯛꯆꯤꯟꯕꯁꯨ ꯇꯧꯒꯅꯨꯀꯣ꯫" "ꯍꯣꯏ ꯏꯄꯨ꯫ ꯚꯥꯏ, ꯆꯠꯂꯁꯤꯔꯥ?" ꯔꯣꯖꯤꯠꯁꯨ ꯍꯅꯨꯕꯗꯨꯗ ꯌꯦꯡꯂꯒ ꯍꯥꯏꯔꯛꯏ, "ꯚꯥꯏ, ꯑꯁꯤ ꯍꯅꯨꯕꯁꯤꯅꯤ ꯑꯩꯒ ꯅꯍꯥꯟꯋꯥꯏ ꯊꯦꯡꯅꯈꯤꯕꯗꯣ꯫ ꯑꯩꯈꯣꯏ ꯏꯆꯜꯒ ꯇꯦꯜꯍꯩꯕ ꯍꯣꯏ ꯑꯩꯈꯣꯏ ꯀꯣꯏꯕ ꯂꯥꯛꯄꯗ ꯁꯤꯒꯤ ꯃꯐꯝꯁꯤ ꯊꯦꯡꯅꯕꯅꯤ꯫ ꯑꯍꯜꯁꯤꯅ ꯋꯥꯔꯤꯗꯨ ꯂꯤꯔꯛꯄꯗꯒꯤ ꯑꯩꯈꯣꯏ ꯏꯆꯜꯒ ꯇꯦꯜꯍꯩꯕꯒꯗꯤ ꯁꯤꯗ ꯆꯠꯁꯦꯗꯣ ꯁꯨꯛꯌꯥ ꯌꯥꯈꯤꯗ꯭ꯔꯦ꯫ ꯑꯗꯣ ꯊꯦꯡꯉꯦ ꯚꯥꯏ, ꯆꯠꯂꯁꯤ꯫" "ꯆꯠꯂꯁꯤ꯫" ꯑꯩꯈꯣꯏ ꯑꯅꯤ ꯒꯥꯔꯤꯗ ꯇꯣꯡꯈꯠꯂꯤ, ꯑꯗꯨꯒ ꯒꯥꯔꯤ ꯁ꯭ꯇꯥꯔꯠ ꯇꯧꯕꯒ ꯒꯥꯔꯤ ꯃꯅꯤꯡꯗ ꯈꯣꯡꯄꯥꯛꯀꯨꯝꯕ ꯑꯃꯅ ꯇꯨꯡꯗꯒꯤ ꯖꯣꯞ ꯂꯥꯎꯅ ꯍꯥꯏꯖꯤꯟꯗꯨꯅ ꯀꯥꯎꯔꯛꯄꯒꯨꯝ ꯇꯧꯏ꯫ ꯒꯥꯔꯤꯗꯨ ꯊ꯭ꯔꯣꯛ ꯊ꯭ꯔꯣꯛ ꯅꯣꯝꯃꯤ꯫ ꯑꯩꯈꯣꯏ ꯑꯅꯤꯅ ꯇꯣꯡꯂꯤꯕ ꯒꯥꯔꯤꯗꯨ ꯁ꯭ꯇꯥꯔꯠ ꯃꯨꯠꯂꯤ꯫ ꯔꯣꯖꯤꯠꯅ, "ꯚꯥꯏ, ꯍꯧꯖꯤꯛꯀꯤꯗꯨ ꯀꯩꯅꯣ?" "ꯎ ꯃꯍꯤ ꯀꯦꯜꯂꯛꯄꯅꯤ ꯚꯥꯏ꯫" "ꯍꯦꯔꯥ, ꯎ ꯃꯍꯤ ꯀꯦꯜꯂꯛꯄꯕꯨ ꯑꯁꯨꯛ ꯀꯟꯅ ꯒꯥꯔꯤꯁꯨ ꯅꯣꯝꯒꯗ꯭ꯔꯣ?" "ꯑꯣꯏꯅꯤꯡꯕ ꯑꯣꯏꯖꯁꯅꯨ, ꯀꯩꯗꯧꯔꯒꯦ? ꯒꯥꯔꯤꯗꯣ ꯁ꯭ꯇꯥꯔꯠ ꯇꯧꯔ ꯆꯠꯂꯁꯤ꯫" ꯔꯣꯖꯤꯠꯅ ꯒꯥꯔꯤꯗꯨ ꯁ꯭ꯇꯥꯔꯠ ꯇꯧꯏ, ꯑꯗꯨꯒ ꯂꯥꯏꯠ ꯊꯥꯡꯒꯠꯄꯒ ꯁꯨꯟꯗ꯭ꯔꯕꯥ ꯂꯩꯀꯣꯜ ꯃꯅꯨꯡꯗ ꯂꯩꯕ ꯑꯃꯟꯕ ꯌꯨꯝ ꯑꯗꯨꯒꯤ ꯃꯅꯨꯡꯗ ꯌꯣꯝꯄꯥꯛꯀꯨꯝꯕ ꯑꯃꯅ ꯌꯥꯝ ꯀꯟꯅ ꯀꯟꯅ ꯂꯩꯕꯥꯛ ꯇꯧꯕꯒꯤ ꯃꯈꯣꯜ ꯑꯃ ꯍꯧꯅ ꯇꯥꯔꯛꯏ꯫ ꯑꯗꯨꯒ ꯂꯩꯕꯥꯛ ꯇꯧꯕꯒꯤ ꯃꯈꯣꯜ ꯃꯔꯛꯇꯨꯗ ꯑꯉꯥꯡ ꯑꯃꯁꯨ ꯌꯥꯝꯅ ꯇꯥꯕꯗ ꯀꯤꯕ ꯈꯣꯟꯖꯦꯜꯗ ꯀꯞꯂꯛꯏ꯫ ꯑꯩꯈꯣꯏ ꯑꯅꯤ ꯍꯨꯃꯥꯡꯅ ꯄꯨꯝꯂꯨꯞ ꯂꯨꯞꯂ ꯃꯥꯜꯂꯦ꯫ ꯔꯣꯖꯤꯠꯇꯨ ꯒꯥꯔꯤꯒꯤ ꯁ꯭ꯇꯤꯌꯥꯔꯤꯡꯗꯨꯗ ꯄꯥꯏꯔꯒ ꯂꯝꯕꯤꯒꯤ ꯃꯃꯥꯡꯂꯣꯝꯗ ꯇꯨꯃꯤꯟꯅ ꯌꯦꯡꯂꯒ ꯂꯩ꯫ ꯑꯩꯁꯨ ꯈꯣꯟꯖꯦꯜꯗꯨ ꯇꯥꯕꯗꯒꯤ ꯇꯨꯃꯤꯟꯅ ꯂꯩ꯫ ꯔꯣꯖꯤꯠꯇꯨ ꯒꯥꯔꯤꯒꯤ ꯃꯤꯡꯁꯦꯜꯗꯨ ꯍꯥꯏꯒꯠꯂꯛꯏ, ꯑꯗꯨꯒ ꯒꯥꯔꯤꯗꯨ ꯒꯦꯠ ꯃꯄꯥꯗꯒꯤ ꯇꯞꯅ ꯊꯧꯗꯣꯔꯛꯏ꯫ ꯑꯩꯈꯣꯏ ꯑꯅꯤ ꯄꯥꯡꯗ ꯎꯔꯤꯕ ꯂꯝꯕꯤꯗꯨꯗ ꯆꯨꯝꯗ꯭ꯔꯤꯡ ꯆꯨꯝꯅ ꯌꯦꯡꯂꯒ ꯌꯨꯝ ꯌꯧꯅꯕ ꯂꯥꯛꯏ꯫ ꯁꯨꯟꯗ꯭ꯔꯕꯥꯟꯒꯤ ꯂꯩꯀꯣꯜ ꯃꯅꯥꯛꯇ ꯇꯥꯔꯤꯕ ꯌꯨꯝꯁꯤꯡ ꯑꯗꯨꯁꯨ ꯃꯩ ꯊꯥꯟꯒꯠꯅꯍꯧꯏ꯫